ꯅꯨꯡꯁꯤꯅꯕꯒꯤ ꯃꯔꯤꯗ ꯆꯤꯐ ꯃꯤꯅꯤꯁꯇꯔ ꯑꯃ ꯑꯣꯏꯅ ꯆꯠꯂꯨꯔꯤꯕ꯭ꯔꯥ ꯍꯥꯏꯕꯅꯤ꯫ ꯑꯗꯨ ꯃꯌꯥꯝ ꯄꯨꯗꯕꯁꯤꯅ ꯀꯔꯤꯒꯤꯅꯣ? ꯑꯩꯈꯣꯏꯒꯤ ꯑꯗꯒꯤ BJPꯒꯤ ꯂꯤꯗꯔꯁꯤꯡꯁꯤꯅ ꯑꯗ ꯂꯩ ꯀꯠꯄ ꯌꯥꯎꯗ꯭ꯔꯤꯁꯤꯅ ꯀꯔꯤꯒꯤꯅꯣ? ꯃꯌꯥꯝ ꯈꯨꯔꯨꯝꯖꯔꯤ꯫ ꯑꯗꯣꯝ ꯌꯦꯡꯕꯤꯔꯤꯕꯁꯤ ꯏꯝꯄꯦꯛ ꯅ꯭ꯌꯨꯁꯅꯤ꯫ ꯏꯝꯄꯦꯛ ꯅ꯭ꯌꯨꯁꯀꯤ ꯃꯅꯨꯡ ꯍꯨꯠꯅꯗ ꯋꯥꯍꯦꯡꯕꯝ ꯂꯥꯜꯄꯥꯜꯅ ꯃꯌꯥꯝꯕꯨ ꯇꯔꯥꯝꯅ ꯑꯣꯛꯆꯔꯤ꯫ ꯉꯁꯤ ꯃꯅꯨꯡ ꯍꯨꯠꯅꯗ ꯈꯟꯅꯒꯗꯧꯔꯤꯕ ꯇꯣꯄꯤꯛꯁꯤ CM Khemchand in Churachandpur amid Kuki protest ꯍꯥꯏꯕꯅꯤ꯫ ꯃꯅꯤꯄꯨꯔꯒꯤ ꯊꯥꯡꯂꯣꯟ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯑꯣꯏꯕꯤꯔꯝꯕ ꯑꯩꯈꯣꯏꯒꯤ ꯕꯨꯖꯥꯡꯒꯤꯠ ꯕꯥꯜꯇꯦ ꯂꯩꯈꯤꯗꯕ ꯍꯥꯏꯕ ꯇꯥꯔꯦ꯫ ꯕꯥꯜꯇꯦ ꯂꯩꯈꯤꯗꯕꯒꯤ ꯃꯍꯥꯛꯀꯤ ꯑꯔꯣꯏꯕ ꯃꯊꯧ ꯃꯉꯝ ꯄꯥꯡꯊꯣꯛꯄꯒꯤ, ꯑꯗꯨꯒꯨꯝꯕ ꯃꯊꯧ ꯃꯉꯝ ꯄꯥꯡꯊꯣꯛꯄꯒꯤ ꯊꯧꯔꯝ ꯑꯁꯤꯗ ꯁꯔꯨꯛ ꯌꯥꯅꯕꯒꯤꯗꯃꯛꯇ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯁꯤ ꯆꯨꯔꯆꯥꯟꯄꯨꯔꯗ ꯉꯁꯤ ꯑꯌꯨꯛ ꯆꯠꯈꯤꯕꯅꯤ꯫ ꯆꯨꯔꯆꯥꯟꯄꯨꯔꯗ ꯕꯥꯏ ꯑꯦꯌꯔ ꯍꯥꯏꯕ ꯇꯥꯔꯦ, ꯍꯦꯂꯤꯀꯣꯞꯇꯔ ꯈꯨꯊꯥꯡꯗ ꯆꯨꯔꯆꯥꯟꯄꯨꯔꯗ ꯆꯠꯂꯒ ꯍꯥꯏꯔꯤꯕ ꯂꯩꯈꯤꯗ꯭ꯔꯕ MLA ꯑꯁꯤꯒꯤ ꯑꯩꯈꯣꯏꯒꯤ ꯑꯔꯣꯏꯕ ꯃꯊꯧ ꯃꯉꯝ ꯄꯥꯡꯊꯣꯛꯄꯗ ꯁꯔꯨꯛ ꯌꯥꯈꯤꯕ꯫ ꯃꯁꯤ ꯑꯩꯈꯣꯏꯒꯤ ꯇꯣꯉꯥꯟ ꯇꯣꯉꯥꯟꯕ ꯀꯨꯀꯤꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯈꯔꯅꯗꯤ ꯑꯊꯤꯡꯕ ꯄꯤꯈꯤꯕꯅꯤ꯫ ꯃꯁꯤ ꯆꯤꯐ ꯃꯤꯅꯤꯁꯇꯔꯒꯤ ꯈꯣꯡꯆꯠ ꯑꯁꯤ ꯕꯣꯏꯀꯣꯠ ꯇꯧꯕ, ꯑꯗꯨꯒ ꯌꯥꯅꯤꯡꯗꯕ ꯐꯣꯡꯗꯣꯛꯄ, ꯑꯗꯨꯒ ꯏꯚꯟ ꯉꯔꯥꯡꯗꯒꯤ ꯍꯧꯅ ꯍꯥꯏꯕ ꯇꯥꯔꯦ, ꯃꯐꯝ ꯀꯌꯥꯗ, ꯆꯨꯔꯆꯥꯟꯄꯨꯔ ꯗꯤꯁꯇ꯭ꯔꯤꯛꯀꯤ ꯃꯐꯝ ꯀꯌꯥꯗ ꯑꯩꯈꯣꯏ ꯏꯔꯥꯡ ꯇꯧꯗꯨꯅ, ꯄ꯭ꯔꯣꯇꯦꯁ ꯇꯧꯗꯨꯅ ꯑꯗꯨꯒꯨꯝꯕ ꯊꯧꯑꯣꯡ ꯀꯌꯥ ꯆꯠꯊꯈꯤꯕ ꯍꯥꯏꯕ ꯇꯥꯔꯦ꯫ ꯏꯚꯟ ꯇꯣꯔꯕꯨꯡ ꯃꯅꯤꯡ ꯂꯩꯀꯥꯏꯗꯐꯥꯎꯗ ꯉꯔꯥꯡꯁꯤ ꯅꯣꯡꯃꯩ ꯀꯥꯞꯁꯤꯜꯂꯛꯄꯒꯤ ꯊꯧꯗꯣꯛ ꯐꯥꯎ ꯂꯩꯈꯤꯕ ꯍꯥꯏꯇꯥꯔꯦ, ꯆꯤꯐ ꯃꯤꯅꯤꯁꯇꯔꯅ ꯚꯤꯖꯤꯠ ꯇꯧꯔꯝꯗꯥꯏ ꯃꯥꯡꯑꯣꯏꯅꯅ꯫ ꯑꯗꯨꯕꯨ ꯆꯤꯐ ꯃꯤꯅꯤꯁꯇꯔꯅ ꯆꯨꯔꯆꯥꯟꯄꯨꯔꯗ ꯆꯠꯂꯒ ꯆꯨꯔꯆꯥꯟꯄꯨꯔꯒꯤ ꯑꯗꯨꯒ ꯊꯥꯡꯂꯣꯟ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯑꯣꯏꯕꯤꯔꯝꯕꯁꯤꯒꯤ ꯃꯊꯧ ꯃꯉꯝ ꯄꯥꯡꯊꯣꯛꯄ ꯀꯥꯟꯗ ꯁꯔꯨꯛ ꯌꯥꯈꯤꯕꯁꯤ ꯌꯥꯝꯅ ꯑꯐꯕ ꯈꯣꯡꯊꯥꯡ ꯑꯃꯅꯤ ꯍꯥꯏꯗꯨꯅ ꯑꯩꯈꯣꯏꯒꯤ ꯇꯣꯉꯥꯟ ꯇꯣꯉꯥꯟꯕ ꯏꯟꯇꯦꯂꯦꯛꯆꯨꯋꯦꯜ ꯁꯔꯀꯜꯗ, ꯇꯣꯉꯥꯟ ꯇꯣꯉꯥꯟꯕ ꯄꯣꯂꯤꯇꯤꯀꯦꯜꯒꯤ ꯑꯗꯨꯒꯨꯝꯕ ꯅꯩꯅꯕꯁꯤꯡꯅ ꯐꯣꯡꯗꯣꯛꯄ ꯂꯩ꯫ ꯑꯐꯕ ꯈꯣꯡꯊꯥꯡꯅꯤ, ꯃꯁꯤ ꯊꯥꯒꯠꯅꯤꯡꯉꯥꯏ ꯑꯣꯏ ꯍꯥꯏꯅ꯫ ꯑꯗꯨ ꯑꯃꯔꯣꯝꯗ ꯆꯤꯐ ꯃꯤꯅꯤꯁꯇꯔꯅ ꯆꯠꯂꯤꯕ ꯈꯣꯡꯊꯥꯡꯁꯤ ꯃꯁꯤꯅ ꯇꯁꯦꯡ ꯇꯁꯦꯡꯅ ꯑꯐꯕ ꯃꯥꯏꯀꯩ ꯑꯃꯗ, ꯑꯐꯕ ꯃꯥꯏꯑꯣꯟ ꯑꯃꯗ ꯄꯨꯔꯛꯄ ꯉꯝꯒꯗꯧꯔꯤꯕ꯭ꯔꯥ ꯍꯥꯏꯕ ꯀ꯭ꯋꯦꯁꯆꯟ ꯃꯌꯥꯝ ꯃꯤꯌꯥꯝꯅ ꯍꯪꯅꯔꯛꯄ꯫ ꯑꯗꯨꯒ ꯑꯁꯤꯒꯨꯝꯕ ꯆꯤꯐ ꯃꯤꯅꯤꯁꯇꯔꯒꯤ ꯈꯣꯡꯊꯥꯡ ꯑꯁꯤ ꯌꯥꯝꯅ ꯁꯤꯝꯕꯣꯂꯤꯛ ꯑꯣꯏꯕ ꯖꯦꯁꯆꯔ ꯑꯃ ꯑꯣꯏꯅ ꯂꯧꯒꯗꯣꯏꯔꯥ, ꯅꯠꯇ꯭ꯔꯒ ꯃꯁꯤ ꯌꯥꯝꯅ ꯁꯤꯒꯅꯤꯐꯤꯀꯦꯟ ꯑꯣꯏꯕ ꯈꯣꯡꯊꯥꯡ ꯑꯃ ꯑꯣꯏꯅ ꯂꯧꯒꯗꯣꯔꯤꯕ꯭ꯔꯥ ꯍꯥꯏꯕ ꯋꯥꯍꯪ ꯀꯌꯥ ꯂꯥꯛꯄ ꯍꯥꯏꯕ ꯇꯥꯔꯦ꯫ ꯑꯗꯨꯅ ꯉꯁꯤꯒꯤ ꯇꯣꯄꯤꯛꯁꯤ ꯂꯧꯈꯠꯆꯕꯅꯤ꯫ ꯉꯁꯤꯒꯤ ꯇꯣꯄꯤꯛ ꯑꯁꯤꯗ ꯈꯟꯅ ꯅꯩꯅꯅꯕꯒꯤꯗꯃꯛꯇ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟ ꯂꯩꯕꯤꯔꯤꯕꯁꯤ ꯑꯩꯒꯤ ꯌꯦꯠ ꯊꯪ ꯊꯪꯅ ꯂꯩꯕꯤꯔꯤꯕꯁꯤ ꯑꯣꯖꯥ ꯅꯟꯗꯣ ꯂꯨꯋꯥꯡ, ꯁꯣꯁꯤꯌꯦꯜ ꯑꯦꯛꯇꯤꯚꯤꯁ꯫ ꯑꯣꯖꯥ ꯅꯟꯗꯣꯕꯨ ꯑꯍꯥꯟꯕ ꯇꯔꯥꯝꯅ ꯑꯣꯛꯆꯔꯤ꯫ ꯑꯣꯖꯥ ꯅꯟꯗꯣ ꯍꯦꯛ ꯊꯪꯅꯅ ꯑꯅꯤꯁꯨꯕ ꯄꯦꯅꯦꯂꯤꯁ ꯂꯦꯡꯁꯤꯟꯕꯤꯔꯤꯕ ꯑꯣꯖꯥ M ꯉꯔꯥꯟꯃꯤ, ꯄ꯭ꯔꯁꯤꯗꯦꯟꯠ, ꯅꯥꯒꯥ ꯄꯤꯄꯜꯁ ꯌꯨꯅꯤꯌꯟ ꯏꯝꯐꯥꯜꯅꯤ꯫ ꯑꯣꯖꯥ ꯉꯔꯥꯟꯃꯤꯁꯨ ꯇꯔꯥꯝꯅ ꯑꯣꯛꯆꯔꯤ꯫ ꯑꯍꯨꯝꯁꯨꯕ ꯄꯦꯅꯦꯂꯤꯁꯁꯤ ꯑꯩꯈꯣꯏ ꯃꯥꯏꯀꯦꯜ ꯂꯝꯖꯥꯊꯥꯡ ꯍꯥꯎꯀꯤꯞ, ꯊꯥꯂꯧ ꯂꯤꯗꯔꯁꯨ ꯌꯥꯎꯕꯤꯒꯗꯕꯅꯤ, ꯑꯗꯣ ꯃꯍꯥꯛ ꯂꯝꯕꯤꯗ ꯂꯩꯔꯦ꯫ ꯃꯍꯥꯛ ꯍꯦꯛ ꯂꯥꯛꯄꯒ ꯖꯣꯏꯟ ꯇꯧꯕꯒꯤ ꯈꯨꯗꯣꯡꯆꯥꯕ ꯂꯧꯖꯒꯦ꯫ ꯑꯩ ꯑꯍꯥꯟꯕ ꯀ꯭ꯋꯦꯁꯆꯟꯁꯤ ꯑꯣꯖꯥ ꯅꯟꯗꯣꯗ ꯂꯥꯛꯆꯒꯦ꯫ ꯑꯣꯖꯥ ꯅꯟꯗꯣ, ꯆꯤꯐ ꯃꯤꯅꯤꯁꯇꯔ ꯌꯨꯝꯅꯥꯝ ꯈꯦꯝꯆꯥꯟꯅ ꯆꯨꯔꯆꯥꯟꯄꯨꯔ ꯗꯤꯁꯇ꯭ꯔꯤꯛꯇ ꯆꯠꯄ, ꯆꯨꯔꯆꯥꯟꯄꯨꯔ ꯗꯤꯁꯇ꯭ꯔꯤꯛ ꯆꯠꯂꯒ ꯊꯥꯡꯂꯣꯟ ꯑꯦꯁꯦꯝꯕ꯭ꯂꯤꯒꯤ MLA ꯑꯣꯏꯕꯤꯔꯝꯕ ꯕꯨꯖꯥꯡꯒꯤꯜ ꯕꯥꯜꯇꯦꯒꯤ ꯑꯔꯣꯏꯕ ꯃꯊꯧ ꯃꯉꯝ ꯁꯔꯨꯛ ꯌꯥꯈꯤꯕ ꯍꯥꯏꯕ ꯇꯥꯔꯦ꯫ ꯃꯁꯤ ꯌꯥꯝꯅ ꯑꯦꯖ ꯑ ꯁꯣꯁꯤꯌꯦꯜ ꯑꯦꯛꯇꯤꯚꯤꯁ ꯑꯃ ꯑꯣꯏꯅ ꯑꯣꯏꯔꯤꯕ ꯑꯩꯈꯣꯏ ꯗꯤꯕꯂꯞꯃꯦꯟꯁꯤ ꯁꯦꯛꯁꯟ ꯈꯔꯅ ꯌꯥꯝ ꯑꯐꯕ ꯈꯣꯡꯊꯥꯡ ꯑꯣꯏꯅ ꯎꯅꯕꯁꯨ ꯌꯥꯎꯔꯤ꯫ ꯑꯗꯨꯒ ꯃꯁꯤ ꯀꯗꯥꯏ ꯐꯥꯎ ꯌꯧꯅ ꯃꯁꯤꯅ ꯑꯐꯕ ꯂꯝꯕꯤ ꯑꯃꯗ ꯆꯪꯁꯤꯟꯕ ꯉꯝꯒꯗꯧꯔꯤꯒꯦ ꯍꯥꯏꯕ ꯀꯣꯏꯁꯟ ꯑꯃꯁꯨ ꯂꯥꯛꯏ꯫ ꯑꯁꯤꯒꯨꯝꯕ ꯑꯊꯤꯡꯕ ꯀꯌꯥ ꯑꯁꯤ ꯃꯔꯛꯇ ꯆꯤꯐ ꯃꯤꯅꯤꯁꯇꯔꯅ ꯆꯠꯄ ꯉꯝꯈꯤꯕꯁꯤ ꯌꯥꯝꯅ ꯊꯧꯅꯥ ꯂꯩꯕ ꯑꯃ ꯑꯣꯏꯅꯁꯨ ꯂꯧꯅꯕꯁꯨ ꯌꯥꯎꯔꯤ꯫ ꯀꯃꯥꯏ ꯎꯕꯤ ꯑꯣꯖꯥ ꯅꯟꯗꯣ, ꯀꯃꯥꯏꯅ ꯊꯝꯕꯤꯅꯤꯡꯉꯤ? ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯊꯥꯡꯂꯣꯟꯒꯤ ꯑꯦꯁꯦꯝꯕ꯭ꯂꯤꯒꯤ MLA honourable ꯑꯩꯈꯣꯏ ꯕꯨꯟꯒꯥꯡꯒꯤ ꯕꯥꯜꯇꯦ ꯂꯩꯈꯤꯗꯕꯒꯤ ꯐ꯭ꯌꯨꯅꯔꯦꯜ ꯁꯥꯔꯚꯤꯁꯁꯤ ꯃꯁꯤ ꯌꯥꯎꯕ ꯆꯠꯂꯤꯁꯦ ꯑꯩꯈꯣꯏ ꯃꯥꯏꯑꯣꯜ ꯑꯅꯤꯗ ꯌꯦꯡꯕ ꯌꯥꯏꯑꯕ꯫ ꯑꯣꯀꯦ꯫ ꯄꯣꯖꯤꯇꯤꯚ ꯑꯣꯏꯅ ꯃꯌꯥꯝꯅ ꯍꯥꯏꯅꯩꯁꯤꯁꯨ ꯑꯗꯨꯝ ꯃꯣꯏꯒꯤ ꯀꯩꯅꯣꯅꯤ, ꯄꯔꯁꯄꯦꯛꯇꯤꯚ ꯑꯃꯅꯤ, ꯑꯗꯨꯒ ꯅꯦꯒꯦꯇꯤꯚ ꯑꯣꯏꯅ ꯍꯥꯏꯅꯕ ꯃꯤꯁꯨ ꯑꯗꯨꯝ ꯌꯥꯎꯅꯔꯛꯄ ꯌꯥꯏꯑꯕ꯫ ꯑꯗꯨꯕꯨ ꯑꯩꯈꯣꯏꯅ ꯂꯧꯗꯣꯏꯁꯦ, ꯅꯝꯕꯔ 1 ꯑꯩꯈꯣꯏꯅ ꯅꯩꯅꯗꯣꯏꯁꯤ, ꯑꯣꯅꯔꯦꯕꯜ ꯆꯤꯐ ꯃꯤꯅꯤꯁꯇꯔꯁꯤ ꯑꯩꯈꯣꯏꯒꯤ ꯕꯨꯡꯒꯥꯡꯒꯤ ꯕꯥꯜꯇꯦꯒꯤ ꯃꯣꯏ ꯀꯝꯃꯨꯅꯤꯇꯤ ꯍꯥꯏꯇꯥꯔꯦ, ꯃꯣꯏꯒꯤ ꯐꯦꯃꯤꯂꯤ ꯑꯣꯏꯕ ꯌꯥꯏ, ꯃꯣꯏ ꯀꯝꯃꯨꯅꯤꯇꯤ ꯑꯣꯏꯕ ꯌꯥꯏ, ꯅꯠꯇ꯭ꯔꯒ ꯃꯣꯏꯒꯤ ꯑꯣꯔꯒꯅꯥꯏꯖꯦꯁꯟꯁꯤꯡꯗꯨꯅ ꯏꯟꯚꯥꯏꯠ ꯇꯧꯔꯛꯄꯗꯒꯤ ꯆꯠꯂꯤꯔꯥ ꯁꯤꯃ, ꯅꯠꯇ꯭ꯔꯒ ꯑꯩꯈꯣꯏ ꯁ꯭ꯇꯦꯠ ꯒꯣꯔꯃꯦꯟꯅ ꯃꯥꯒꯤ ꯑꯣꯐꯤꯁꯤꯌꯦꯜ ꯑꯣꯏꯅ ꯃꯥꯒꯤ ꯑꯃ ꯁꯦꯝꯖꯔ ꯆꯠꯂꯤꯔꯥ ꯍꯥꯏꯕꯁꯤ ꯑꯩꯈꯣꯏꯅ ꯃꯌꯦꯛ ꯁꯦꯡꯗ꯭ꯔꯦꯀꯣ꯫ ꯁꯤꯃ ꯅꯝꯕꯔ 1꯫ ꯑꯗꯨ ꯏꯟꯚꯥꯏꯠ ꯇꯧꯔ ꯆꯠꯄ ꯑꯣꯏꯔꯝꯕ ꯌꯥꯏꯅ ꯈꯜꯂꯦ꯫ ꯑꯗꯨ ꯏꯟꯚꯥꯏꯠ ꯇꯧꯔꯒ ꯆꯠꯄ ꯑꯣꯏꯇꯥꯔꯒꯗꯤ ꯑꯩꯈꯣꯏꯒꯤ ꯀꯨꯀꯤ ꯀꯥꯡꯕꯨ ꯄ꯭ꯔꯖꯥ ꯃꯌꯥꯝꯅ ꯑꯩꯈꯣꯏ ꯂꯝꯕꯤꯗ ꯊꯤꯡꯗꯅ ꯈꯣꯠꯇꯅ ꯂꯥꯛꯄ ꯌꯥꯔꯣꯏꯒ ꯍꯥꯏꯁꯦ, ꯃꯁꯤ ꯈꯤꯇꯪ ꯆꯨꯅꯗꯦꯕ꯫ ꯃꯔꯝꯗꯤ ꯃꯤꯗꯤ ꯏꯟꯚꯥꯏꯠ ꯇꯧꯔꯤꯕ ꯃꯣꯏ ꯀꯨꯀꯤ ꯖꯣ ꯃꯁꯦꯟ ꯉꯥꯡꯅꯖꯒꯗꯕꯅꯦꯕ꯫ ꯑꯩꯈꯣꯏ ꯀꯨꯀꯤꯅ ꯊꯤꯡꯉꯒ ꯖꯣꯃꯤ ꯍꯥꯏꯇꯥꯔꯦ, ꯄꯥꯏꯇꯦ ꯀꯥꯡꯕꯨ ꯅꯣꯏꯅ ꯀꯔꯤꯒꯤꯗꯃꯛꯇ ꯃꯥꯕꯨ ꯏꯟꯚꯥꯏꯠ ꯇꯧꯔꯤꯅꯣ ꯍꯥꯏꯔꯒ ꯑꯗꯣꯝꯗ ꯈꯔ ꯍꯦꯟꯅ ꯏꯝꯐꯦꯁꯤꯁ ꯄꯤꯅꯔ ꯋꯥꯔꯤ ꯁꯥꯟꯅꯒꯗꯕꯅꯤꯀꯣ꯫ ꯑꯗꯨꯋꯥꯏꯗꯁꯨ ꯆꯃꯝꯅꯕ ꯈꯔ ꯂꯩꯔꯦ ꯑꯩꯈꯣꯏꯁꯦꯀꯣ꯫ ꯑꯩꯈꯣꯏꯅ ꯍꯥꯏꯗꯤ ꯃꯥꯕꯨ ꯏꯟꯚꯥꯏꯠ ꯇꯧꯔ ꯆꯠꯂꯤꯔꯥ, ꯀꯩꯅꯣ ꯇꯧꯔꯤꯔꯥ ꯍꯥꯏꯁꯦ, ꯒꯣꯔꯃꯦꯟꯒꯤ ꯑꯣꯏꯅ ꯆꯠꯆꯩꯔꯥ꯫ ꯑꯗꯒꯤ ꯑꯣꯅꯔꯦꯕꯜ ꯈꯦꯝꯆꯥꯟꯅ ꯆꯠꯄ ꯃꯇꯝꯗ ꯑꯩꯈꯣꯏꯒꯤ ꯑꯣꯅꯔꯦꯕꯜ MLA ꯊꯥꯡꯒꯒꯤ T Robindro ꯈꯛꯇꯪꯒ ꯆꯠꯂꯦꯕ꯫ ꯒꯣꯔꯃꯦꯟꯒꯤ ꯑꯣꯐꯤꯁꯤꯌꯦꯜ ꯚꯤꯖꯤꯠ ꯑꯣꯏꯇꯥꯔꯒꯗꯤ ꯃꯥꯒꯤ ꯀꯦꯕꯤꯅꯦꯠ ꯀꯂꯤꯛ ꯈꯔ ꯌꯥꯎꯐꯝ ꯊꯣꯛꯏꯀꯣ꯫ ꯑꯃ, ꯁꯤꯁꯨ ꯑꯃꯨꯛ ꯀꯦꯕꯤꯅꯦꯠ ꯀꯂꯤꯛ ꯀꯩꯀꯩ ꯏꯌꯥꯎ ꯌꯥꯎꯗꯕꯒꯤ ꯃꯑꯣꯡ ꯑꯃꯁꯨ ꯇꯧꯕ꯫ ꯑꯗꯨꯅ ꯈꯨꯆꯠꯁꯤ ꯀꯔꯝꯍꯥꯏꯅ ꯇꯧꯕ ꯈꯨꯆꯠꯅꯣ ꯍꯥꯏꯕꯁꯨ ꯃꯌꯦꯛ ꯑꯃ ꯁꯦꯡꯗꯕ꯫ ꯑꯗꯩ ꯁꯤꯔꯤꯁꯤ BJPꯒꯤ MLA ꯑꯃ ꯁꯤꯕꯒꯤ ꯑꯣꯏꯅ ꯂꯧ ꯇꯥꯔꯗꯤ BJPꯒꯤ ꯐ꯭ꯂꯦꯛꯁꯨ ꯀꯨꯞꯄ ꯎꯗꯦꯕ꯫ ꯃꯅꯨꯡꯗ ꯀꯨꯞꯄ ꯀꯨꯞꯇꯕ꯭ꯔꯗꯤ ꯈꯪꯗꯦꯀꯣ꯫ ꯃꯌꯥꯝꯅ ꯃꯦꯗꯤꯌꯥꯗ ꯀꯩꯗ ꯊꯣꯛꯂꯛꯏꯕ ꯃꯌꯥꯝꯁꯤꯗꯤ ꯍꯧꯖꯤꯛꯀꯤ ꯕꯨꯡꯒꯥꯡꯒꯤ ꯕꯥꯜꯇꯦ ꯑꯣꯅꯔꯦꯕꯜ MLAꯁꯦ ꯊꯥꯡꯂꯣꯟꯒꯤ ꯃꯥꯒꯤ ꯑꯁꯤꯕ ꯍꯛꯆꯥꯡ ꯀꯨꯞꯄ ꯃꯇꯝꯗ ꯐ꯭ꯂꯦꯛꯁꯨ BJP flag ꯎꯗꯦꯕꯀꯣ꯫ ꯑꯗꯨꯗꯨꯅ BJPꯒꯤ ꯄ꯭ꯔꯁꯤꯗꯦꯟꯁꯤꯅ ꯃꯣꯏꯒꯤ BJPꯒꯤ MLA ꯑꯃ ꯆꯠꯄꯗ ꯂꯩ ꯀꯠꯄꯒꯤ ꯇꯥꯟꯖꯥ ꯑꯁꯤ ꯃꯣꯏꯅ ꯂꯧꯗ꯭ꯔꯕ꯭ꯔꯥ ꯅꯠꯇ꯭ꯔꯒ ꯃꯣꯏ ꯑꯥꯗꯩ ꯄꯤꯔꯛꯇ꯭ꯔꯕ꯭ꯔꯥ? ꯁꯤꯃ꯫ ꯑꯗꯒꯤ ꯑꯣꯅꯔꯦꯕꯜ ꯆꯤꯐ ꯃꯤꯅꯤꯁꯇꯔꯁꯤ ꯈꯦꯝꯆꯥꯟꯁꯤ ꯑꯥꯗ ꯆꯨꯔꯆꯥꯟꯄꯨꯔꯗ ꯆꯠꯂꯒ ꯃꯥ ꯂꯩ ꯀꯠꯄ ꯏꯟꯚꯥꯏꯠ ꯇꯧꯗꯅ ꯆꯠꯄ ꯑꯣꯏꯔꯝꯃꯦ ꯈꯜꯂꯁꯦꯕ꯫ ꯏꯟꯚꯥꯏꯠ ꯇꯧꯔ ꯆꯠꯄ ꯑꯣꯏꯐꯝꯁꯨ ꯊꯣꯛꯏꯀꯣ, ꯆꯤꯐ ꯃꯤꯅꯤꯁꯇꯔ ꯑꯃꯅꯤꯅꯀꯣ꯫ ꯑꯗꯨ ꯃꯥꯅ ꯏꯟꯚꯥꯏꯠ ꯇꯧꯔ ꯆꯠꯄ ꯑꯣꯏꯇꯥꯔꯗꯤ ꯑꯥꯗ ꯃꯥꯕꯨ ꯂꯥꯛꯑꯦ, ꯃꯉꯣꯟꯗ ꯄꯤꯔꯤꯕ ꯏꯟꯚꯥꯏꯠ ꯇꯧꯔꯒ ꯏꯟꯚꯥꯏꯇꯦꯠ ꯒꯦꯁ ꯑꯃꯗ ꯑꯩꯈꯣꯏꯒꯤ ꯃꯐꯝꯗꯨꯒꯤ ꯏꯟꯚꯥꯏꯠ ꯇꯧꯔꯤꯕ ꯀꯥꯡꯕꯨꯅ ꯈꯨꯟꯖꯥꯁꯤꯡꯗ ꯄꯤꯔꯤꯕ ꯏꯀꯥꯏ ꯈꯨꯝꯅꯕꯒꯤ ꯆꯥꯡꯗꯨ ꯑꯩꯈꯣꯏꯅ ꯃꯤꯗꯤꯌꯥꯒꯤ ꯈꯨꯠꯊꯥꯡꯗ ꯎꯖꯕꯗꯗꯤ ꯃꯄꯨꯡ ꯐꯥꯕ ꯋꯥꯠꯂꯦꯕ꯫ ꯑꯣꯀꯦ꯫ ꯍꯥꯏꯗꯤ ꯇꯔꯥꯝ ꯇꯔꯥꯝ ꯑꯣꯛꯄꯒꯤ ꯆꯥꯡꯗ ꯈꯔ ꯋꯥꯠꯂꯤ꯫ ꯑꯗꯒꯤꯗꯤ ꯑꯃꯨꯛ ꯃꯥꯅ ꯋꯥ ꯉꯥꯡꯉꯤꯉꯩꯗꯁꯨ ꯈꯨꯕꯥꯛ ꯈꯨꯗꯕ, ꯋꯥ ꯉꯥꯡꯕ ꯂꯣꯏꯔꯁꯨ ꯈꯨꯕꯥꯛ ꯈꯨꯗꯕ꯫ ꯐꯔꯦ, ꯐ꯭ꯌꯨꯅꯔꯦꯜ ꯁꯥꯔꯚꯤꯁꯅꯤ, ꯑꯁꯤ ꯑꯅꯥꯒꯤ ꯊꯕꯛꯅꯤꯅ ꯋꯥ ꯉꯥꯡꯉꯤꯗ ꯈꯨꯕꯥꯛ ꯈꯨꯕ ꯈꯣꯠꯄ ꯇꯧꯗ꯭ꯔꯦ ꯍꯥꯏꯅꯁꯨ ꯂꯧꯖꯩ꯫ ꯑꯗꯨꯕꯨ ꯃꯣꯏꯒꯤ ꯑꯃ ꯅꯨꯄꯤ ꯑꯃꯅꯗꯤ ꯏꯁꯩ ꯁꯛꯄꯒꯨꯝꯕꯗ ꯑꯃꯗ ꯈꯨꯕꯥꯛ ꯈꯨꯔꯤꯑꯕ꯫ ꯍꯥꯏꯗꯤ ꯑꯋꯥꯕꯒꯤ ꯃꯅꯨꯡꯗꯗꯤ ꯈꯨꯕꯥꯛ ꯈꯨꯅꯗꯦ ꯍꯥꯏꯕꯁꯨ ꯅꯠꯇ꯭ꯔꯤꯑꯕ꯫ ꯑꯩꯈꯣꯏ ꯑꯣꯅꯔꯦꯕꯜ ꯆꯤꯐ ꯃꯤꯅꯤꯁꯇꯔꯅ ꯋꯥ ꯉꯥꯡꯕꯗꯅ ꯃꯌꯥꯝꯅ ꯑꯦꯄ꯭ꯔꯤꯁꯤꯌꯦꯠ ꯏꯇꯧ ꯇꯧꯕ, ꯏꯇꯧ ꯇꯧꯅꯤꯡꯗꯕꯒꯨꯝꯕ ꯑꯃ ꯇꯧꯕꯒꯤ ꯃꯑꯣꯡ ꯑꯃ ꯁꯨꯝ ꯂꯩꯔꯤꯑꯕ꯫ ꯁꯤꯗꯅꯤꯗ ꯑꯩꯈꯣꯏꯅ ꯍꯧꯖꯤꯛ ꯍꯥꯏꯔꯤꯁꯦ꯫ ꯀꯃꯥꯏꯅ ꯃꯥꯅ ꯆꯠꯂꯤꯕ ꯈꯣꯡꯆꯠꯁꯤ ꯁ꯭ꯇꯦꯠ ꯒꯣꯔꯃꯦꯟꯅ ꯄ꯭ꯂꯥꯟ ꯇꯧꯔꯒ ꯆꯠꯄ ꯑꯣꯏꯇꯥꯔꯒꯗꯤ ꯃꯤ ꯈꯔ ꯌꯥꯝꯅ ꯃꯥꯒꯤ ꯀꯦꯕꯤꯅꯦꯠ ꯃꯌꯥꯝꯗꯣ ꯈꯔ ꯄꯨꯗꯅ ꯁ꯭ꯇꯦꯠ ꯑꯃꯒꯤ MLA ꯁꯤꯕꯁꯤꯅ ꯃꯥꯒꯤ ꯃꯐꯝꯗ MLA ꯑꯃ ꯁꯤꯗꯗꯤ MLAꯗꯨꯒꯤ ꯄꯥꯔꯇꯤ ꯇꯤꯟꯅꯕ ꯇꯤꯟꯅꯗꯕꯕꯨ ꯑꯣꯏꯔꯁꯨꯀꯣ, ꯆꯤꯐ ꯃꯤꯅꯤꯁꯇꯔ ꯑꯃꯅ ꯏꯀꯥꯏ ꯈꯨꯝꯅꯕ ꯃꯐꯝ ꯊꯣꯛꯑꯦꯕ꯫ ꯁꯤꯒꯨꯝꯕ ꯄꯣꯠ ꯑꯃ ꯂꯩꯌꯦꯕ꯫ ꯁ꯭ꯋꯥꯏꯗꯁꯨ ꯑꯩꯈꯣꯏꯅ ꯂꯩꯔꯤꯕ ꯁ꯭ꯇꯦꯠ ꯒꯣꯔꯃꯦꯟꯁꯤ ꯑꯃ ꯌꯦꯡꯉꯨ, ꯍꯥꯟꯅ NKCC 2025ꯀꯤ ꯖꯅꯋꯥꯔꯤꯒꯤ 18ꯗ ꯂꯩꯈꯤꯗꯦꯕ꯫ NKC NPPꯒꯤ ꯀꯦꯟꯗꯤꯗꯦꯠꯁꯤ ꯅꯥꯒꯥ ꯑꯃ ꯂꯩꯇꯕ ꯃꯇꯝꯗ ꯃꯥꯒꯤꯗꯃꯛꯇ ꯑꯋꯥꯕ ꯐꯣꯡꯗꯣꯛꯄꯁꯦ ꯍꯥꯐ ꯗꯦ, ꯅꯨꯃꯤꯠ ꯇꯪꯈꯥꯏ ꯈꯛꯇꯪ ꯐꯣꯡꯗꯣꯛꯑꯦꯕ꯫ ꯍꯥꯏꯗꯤ ꯖꯅꯋꯥꯔꯤ 18ꯗ ꯁꯤꯕꯁꯦ ꯖꯅꯋꯥꯔꯤ 20ꯒꯤ ꯅꯨꯡꯊꯤꯟ ꯄꯨꯡ 1ꯗꯒꯤ ꯁꯨꯇꯤ ꯊꯥꯔꯒ ꯅꯨꯃꯤꯠ ꯇꯪꯈꯥꯏ ꯈꯛꯇꯪ ꯍꯥꯐ ꯗꯦ ꯈꯛ ꯀꯩꯅꯣꯅ ꯃꯥꯒꯤ ꯑꯋꯥꯕ ꯁ꯭ꯇꯦꯠ ꯃꯣꯔꯟ ꯇꯧꯏꯀꯣ, ꯁ꯭ꯇꯦꯠ ꯑꯋꯥꯕ ꯐꯣꯡꯗꯣꯛꯄꯁꯦ꯫ ꯑꯁꯤ ꯑꯩꯈꯣꯏ ꯑꯗꯨ ꯄ꯭ꯔꯁꯤꯗꯦꯟ ꯔꯨꯜ ꯃꯅꯨꯡꯅꯦ, ꯑꯗꯨꯅ ꯑꯃ ꯑꯣꯏꯔꯦꯀꯣ꯫ ꯁꯣꯝꯗ ꯍꯟꯗꯛꯀꯤ ꯕꯨꯜꯒꯥꯡꯒꯤ ꯕꯥꯜꯇꯦꯁꯦ ꯂꯩꯇꯕ ꯃꯇꯝꯗ ꯁꯤ ꯑꯣꯅꯔꯦꯕꯜ ꯈꯦꯝꯆꯥꯟ ꯂꯨꯆꯤꯡꯕ ꯁꯔꯀꯥꯔꯁꯤ ꯂꯥꯛꯑ ꯃꯇꯨꯡꯗ 3 ꯗꯦꯖꯅꯦꯕ ꯃꯥꯒꯤ ꯁ꯭ꯇꯦꯠ ꯃꯣꯔꯟ ꯇꯧꯔꯤꯁꯦ, ꯁ꯭ꯇꯦꯠꯅ ꯑꯋꯥꯕ ꯐꯣꯡꯗꯣꯛꯏꯁꯦ, ꯃꯥꯒꯤꯗꯃꯛꯇ ꯐꯣꯡꯗꯣꯛꯏꯁꯦ꯫ ꯍꯥꯏꯗꯤ ꯃꯥ ꯐꯦꯕ꯭ꯔꯨꯋꯥꯔꯤꯒꯤ ꯇꯥꯡ 10ꯒ ꯀꯩꯅꯣꯗ, 21ꯗ꯫ ꯐꯦꯕ꯭ꯔꯨꯋꯥꯔꯤ ꯇꯥꯡ 20ꯗ ꯁꯤꯔꯦ꯫ ꯑꯗꯨꯒ 22ꯗꯒꯤꯅ 24 ꯐꯥꯎ ꯅꯨꯃꯤꯠ ꯍꯨꯝꯅꯤ ꯃꯥꯒꯤ ꯁ꯭ꯇꯦꯠ ꯃꯣꯔꯟ ꯇꯧꯋꯦꯕ꯫ ꯁꯨꯃꯥꯏꯅ ꯑꯩꯈꯣꯏꯅ ꯍꯥꯏꯖꯔꯤꯗꯤ ꯁꯤꯒꯨꯝꯕ ꯂꯩꯔꯤꯕ ꯃꯌꯥꯝꯁꯦ, ꯂꯩꯔꯤꯕ ꯃꯌꯥꯝꯁꯤꯅ ꯍꯧꯖꯤꯛꯇ ꯂꯥꯛꯏꯕ ꯑꯣꯅꯔꯦꯕꯜ ꯈꯦꯝꯆꯥꯟꯒꯤ ꯈꯣꯡꯆꯠꯁꯤꯗ ꯃꯥꯅ ꯑꯩꯈꯣꯏ MLA ꯑꯃꯈꯛꯇꯪꯒ ꯍꯦꯛ ꯂꯣꯏꯅꯕ, ꯂꯣꯏꯅꯐꯝ ꯊꯣꯛꯄ ꯁ꯭ꯇꯦꯠꯀꯤ ꯇꯧꯐꯝ ꯊꯣꯛꯄ ꯃꯌꯥꯝ, ꯂꯣꯏꯅꯐꯝ ꯊꯣꯛꯄ ꯃꯌꯥꯝ ꯂꯣꯏꯅꯗꯕ, ꯑꯁꯣꯝꯒꯤ ꯈꯨꯟꯖꯥꯁꯤꯡꯅꯁꯨ ꯃꯉꯣꯟꯗ ꯎꯠꯐꯝ ꯊꯣꯛꯄ ꯏꯀꯥꯏ ꯈꯨꯝꯅꯕ ꯎꯠꯄꯒꯤ ꯃꯑꯣꯡꯗꯀꯣ, ꯆꯤꯐ ꯃꯤꯅꯤꯁꯇꯔ ꯑꯃꯁꯤ ꯆꯥꯎꯈ꯭ꯔꯄꯣꯠꯅꯤ ꯂꯩꯕꯥꯛ ꯂꯥꯛꯄ ꯎꯠꯐꯝ ꯊꯣꯛꯄꯒꯤ ꯃꯑꯣꯡ ꯅꯠꯇꯕ꯫ ꯅꯠꯇ꯭ꯔꯒ ꯁꯨꯃꯥꯏꯅ ꯍꯜꯂꯕ ꯖꯥꯠꯂ ꯁꯤꯅꯦ ꯑꯩꯅ ꯈꯜꯂꯤꯁꯤꯅ꯫ ꯑꯩꯈꯣꯏꯒꯤ ꯃꯤ ꯑꯃ ꯂꯩꯇ꯭ꯔꯦ, ꯃꯁꯤꯒꯤ ꯃꯐꯝꯗ ꯅꯪ ꯏꯀꯥꯏ ꯈꯨꯝꯅꯕ ꯎꯠꯂꯨꯔꯥꯎ ꯀꯥꯏꯅ꯫ ꯁꯦ ꯈꯣꯡꯖꯣꯝ ꯗꯦꯗ, ꯈꯣꯡꯖꯣꯝꯗ ꯑꯩꯈꯣꯏ ꯄꯥꯎꯅꯥꯒꯤ ꯑꯇꯩ ꯑꯊꯧꯕꯁꯤꯡꯒꯤ ꯃꯐꯝꯗ ꯑꯩꯈꯣꯏꯅ ꯍꯩꯀꯠ ꯂꯩꯀꯠ ꯇꯝꯕ, ꯑꯗꯒꯤ ꯊꯪꯒꯥꯜꯗ ꯇꯤꯀꯦꯟꯗ꯭ꯔꯖꯤꯠꯇ ꯍꯩꯀꯠ ꯂꯩꯀꯠ ꯇꯝꯕꯩ ꯃꯑꯣꯡꯗꯀꯣ, ꯍꯥꯏꯗꯤ ꯂꯩꯈꯤꯗꯕ ꯃꯤꯗꯨꯅ ꯍꯦꯟꯅ ꯃꯔꯨ ꯑꯣꯏꯍꯜꯂꯒ ꯍꯩꯀꯠ ꯂꯩꯀꯠ ꯇꯝꯃꯤꯕ ꯃꯤꯁꯤ ꯃꯔꯨ ꯏꯑꯣꯏ ꯑꯣꯏꯍꯟꯗꯕꯒꯤ ꯃꯑꯣꯡ ꯑꯃ ꯂꯩꯔꯤꯕ꯭ꯔꯥ? ꯁꯤꯃ ꯂꯩꯀꯣ꯫ ꯑꯗꯩ ꯍꯧꯖꯤꯛꯐꯥꯎꯗ ꯀꯨꯀꯤꯒꯤ ꯔꯤꯌꯦꯛꯁꯟꯁꯤ ꯌꯥꯝ ꯇꯞꯄꯤꯑꯕ꯫ ꯀꯨꯀꯤꯁꯤꯡꯁꯤꯅ ꯀꯩꯅꯣꯁꯤ, ꯑꯩꯈꯣꯏꯒꯤ ꯀꯩꯅꯣꯁꯤ ꯆꯪꯕ ꯌꯥꯗ꯭ꯔꯦ ꯍꯥꯏꯔꯦ, ꯆꯤꯐ ꯃꯤꯅꯤꯁꯇꯔ ꯆꯪꯕ ꯌꯥꯔꯣꯏ, ꯂꯝꯕꯤꯗ ꯌꯥꯝ ꯀꯟꯅ ꯊꯤꯡꯖꯤꯟ ꯈꯣꯠꯆꯤꯟ ꯇꯧꯔꯦꯀꯣ꯫ ꯑꯗꯨꯕꯨ ꯃꯥꯕꯨ ꯂꯥꯛꯅꯕꯗꯤ ꯁꯣꯝꯗ ꯀꯩꯅꯣꯅ, ꯖꯣꯃꯤ ꯍꯥꯏꯇꯥꯔꯦ, ꯖꯣꯃꯤꯔꯣꯝꯗ, ꯀꯨꯀꯤ ꯖꯣ ꯍꯥꯏꯔꯤꯃꯤ, ꯖꯣꯃꯤꯔꯣꯝꯗ ꯄꯥꯔꯁꯦꯕ, ꯄꯥꯏꯇꯦ ꯀꯥꯡꯕꯨꯁꯤꯅ ꯃꯥꯕꯨ ꯌꯥꯝ ꯀꯟꯅ ꯇꯔꯥꯝꯅ ꯑꯣꯛꯇꯅ ꯈꯣꯠꯇꯅ ꯇꯧꯔꯦꯕ꯫ ꯃꯁꯤꯗ ꯀꯨꯀꯤꯒꯤ ꯔꯤꯌꯦꯛꯁꯟꯁꯤ ꯀꯔꯤꯅꯣ? ꯀꯨꯀꯤꯅ ꯔꯤꯌꯦꯛꯁꯟ ꯇꯧꯗ꯭ꯔꯤꯁꯦ ꯑꯗꯨꯗꯤ ꯃꯣꯏ ꯃꯁꯦꯟ ꯃꯥꯟꯅꯔ ꯇꯧꯅꯔꯤꯕ꯭ꯔꯥ? ꯑꯗꯒꯤ ꯑꯍꯨꯝꯁꯨꯕ ꯑꯩꯈꯣꯏꯅ ꯃꯤꯠꯌꯦꯡ ꯑꯃ ꯊꯝꯃꯛꯄ ꯌꯥꯏꯁꯤ, ꯃꯁꯤ ꯑꯩꯈꯣꯏꯅ, ꯀꯩꯅꯣꯅ, ꯕꯨꯟꯒꯥꯡꯒꯤ ꯄꯥꯔꯇꯤꯒꯤ ꯑꯁꯤꯕ ꯍꯛꯆꯥꯡꯁꯤ ꯃꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯐꯪꯗ꯭ꯔꯤꯐꯥꯎ ꯄꯣꯠꯂꯣꯏꯔꯣꯏ ꯍꯥꯏꯕꯒꯤ ꯄꯣꯠ ꯑꯃ ꯃꯣꯏ ꯑꯀꯟꯕ ꯐꯤꯔꯦꯞ ꯑꯃ ꯂꯧꯗꯅ ꯂꯥꯎꯊꯣꯛꯈꯤꯕ ꯂꯩꯔꯝꯅꯦꯕ꯫ ꯑꯗꯨꯒꯨꯝꯕ ꯗꯤꯁꯤꯖꯟꯁꯨ ꯍꯣꯡꯗꯣꯛꯑꯦ ꯈꯣꯠꯂꯦ ꯍꯥꯏꯕ ꯁꯨꯡꯍꯥꯏ ꯍꯥꯏꯗꯅ ꯄꯣꯠꯂꯣꯏꯕꯒꯤ ꯐꯤꯔꯦꯞ ꯑꯃ ꯈꯪꯍꯧ ꯂꯧꯁꯤꯜꯂꯤꯁꯦ꯫ ꯑꯥꯗꯒꯤ ꯌꯨꯅꯤꯌꯟ ꯍꯣꯝ ꯃꯤꯅꯤꯁꯇꯔꯅ ꯑꯁꯣꯝꯗꯒꯤ ꯁꯦꯟꯇꯔꯗꯒꯤ ꯑꯀꯟꯕ ꯏꯟꯁꯇ꯭ꯔꯛꯁꯟ ꯄꯤꯔꯛꯄꯗꯒꯤ ꯍꯥꯏꯔꯤꯕ ꯕꯨꯟꯒꯥꯡꯒꯤ ꯄꯥꯔꯇꯤꯒꯤ ꯑꯣꯅꯔꯦꯕꯜ MLAꯗꯨꯒꯤ ꯃꯥꯒꯤ ꯑꯁꯤꯕꯁꯤ ꯌꯥꯝ ꯊꯨꯅ ꯃꯊꯧ ꯃꯉꯝ ꯄꯥꯡꯊꯣꯛꯄ ꯍꯥꯏꯇꯥꯔꯦ, ꯑꯩꯈꯣꯏꯒꯤ ꯂꯣꯟꯗ ꯄꯣꯠꯂꯣꯏꯗꯅ ꯈꯣꯠꯇꯅ ꯐ꯭ꯌꯨꯅꯔꯦꯜ ꯁꯥꯔꯚꯤꯁ ꯇꯧꯕꯩꯁꯦ, ꯃꯁꯤꯒꯤ ꯐꯤꯔꯦꯞ ꯂꯧꯔꯛꯏꯔꯥ? ꯑꯗꯣ ꯖꯣꯃꯤ ꯀꯥꯎꯟꯁꯤꯜꯒꯤ ꯃꯥꯏꯀꯩꯗꯒꯤꯗꯤ ꯑꯣꯖꯥ, ꯃꯁꯤ ꯑꯩꯈꯣꯏꯒꯤ ꯐꯦꯃꯤꯂꯤꯒꯤ ꯈꯜꯂꯒ, ꯃꯔꯨꯑꯣꯏꯅ ꯂꯩꯈꯤꯗ꯭ꯔꯕ ꯑꯩꯈꯣꯏ ꯕꯥꯜꯇꯦꯒꯤ ꯅꯨꯄꯤ ꯂꯣꯏꯅꯕꯤꯁꯤꯒꯤ ꯈꯜꯂꯒ, ꯑꯩꯈꯣꯏ ꯑꯔꯣꯏꯕ ꯃꯊꯧ ꯃꯉꯝ ꯄꯥꯡꯊꯣꯛꯄꯅꯤ ꯍꯥꯏꯅ ꯑꯗꯨꯝ ꯑꯗꯨꯗꯤ ꯌꯥꯝ ꯅꯛꯅꯗꯦ꯫ ꯑꯃꯅ ꯃꯣꯏꯒꯤ ꯀꯣꯖꯇ, ꯍꯥꯏꯗꯤ ꯂꯩꯕꯥꯛ ꯃꯣꯏꯒꯤ ꯀꯨꯀꯤ ꯖꯣꯒꯤ ꯀꯣꯖꯇꯅꯦꯕ ꯃꯣꯏ ꯂꯥꯎꯊꯣꯛꯑꯝꯃꯤꯁꯦ, ꯁꯦꯄꯔꯦꯠ ꯑꯦꯗꯃꯤꯅꯤꯁꯇ꯭ꯔꯦꯁꯟ ꯄꯤꯗ꯭ꯔꯤꯐꯥꯎꯗꯤ ꯑꯁꯤꯕ, ꯃꯇꯝꯗꯨꯗ ꯃꯥꯏ ꯅꯨꯄꯤ, ꯕꯥꯜꯇꯦꯒꯤ ꯅꯨꯄꯤ ꯑꯗꯨꯝ ꯂꯩ, ꯃꯆꯥ ꯂꯣꯏ ꯂꯩꯌꯦꯕ꯫ ꯃꯇꯝꯗꯨꯗꯤ ꯃꯣꯏ ꯃꯆꯥꯗꯨꯒꯤ ꯏꯃꯨꯡ ꯃꯅꯨꯡꯒꯤ ꯅꯨꯄꯤꯒꯤ ꯀꯩꯒꯤ ꯈꯟꯗꯕꯅꯣꯕ? ꯗꯤꯁꯤꯖꯟ ꯃꯣꯏꯅ ꯃꯣꯏꯒꯤ ꯑꯗꯨꯝꯕ ꯀꯣꯖ ꯑꯃꯗ, ꯃꯣꯏꯒꯤ ꯀꯨꯀꯤ ꯖꯣꯒꯤ ꯀꯣꯖ ꯑꯃꯗ ꯌꯥꯝ ꯌꯥꯝ ꯆꯥꯎꯕ ꯂꯥꯎꯊꯣꯛꯈ꯭ꯔꯦꯀꯣ꯫ ꯏꯟꯗꯤꯌꯥ ꯅꯦꯁꯟ ꯋꯥꯏꯗ ꯑꯣꯏꯗꯅ ꯆꯠꯈꯤꯕ ꯄꯥꯎ ꯑꯃꯅꯦꯕ꯫ ꯑꯗꯨꯒ ꯌꯥꯝ ꯆꯥꯎꯅ ꯂꯥꯎꯊꯣꯛꯑꯒ ꯌꯥꯝ ꯄꯤꯛꯄꯗ ꯍꯟꯊꯔꯒ ꯃꯥꯒꯤ ꯏꯃꯨꯡ ꯃꯅꯨꯡꯒꯤ ꯅꯨꯄꯤꯒꯤ ꯑꯋꯥꯕ, ꯃꯆꯥꯒꯤ ꯑꯋꯥꯕ ꯌꯦꯡꯉ ꯇꯧꯅꯤ ꯍꯥꯏꯕꯁꯦ, ꯃꯁ꯭ꯋꯥꯏꯗꯅꯦꯕ ꯑꯩꯈꯣꯏꯅ ꯋꯥꯍꯪ ꯑꯃ ꯂꯥꯛꯏꯁꯦ꯫ ꯌꯨꯅꯤꯌꯟ ꯍꯣꯝ ꯃꯤꯅꯤꯁꯇꯔꯅ ꯁꯨꯃꯥꯏꯅ ꯊꯨꯅ ꯄꯣꯠꯂꯣꯏ ꯊꯣꯛꯑꯣ, ꯑꯗꯨꯒ ꯁꯨꯃꯥꯏꯅ ꯆꯠꯂꯣ, ꯆꯤꯐ ꯃꯤꯅꯤꯁꯇꯔ ꯅꯪ ꯆꯠꯂ ꯌꯥꯎꯔꯨꯔꯣ ꯈꯣꯠꯂꯨꯔꯣ ꯍꯥꯏ ꯀꯥꯟꯗ, ꯃꯔꯛꯁꯤꯗ ꯍꯥꯏꯔꯤꯕ ꯕꯨꯜꯒꯥꯡꯒꯤ ꯕꯥꯜꯇꯦꯒꯤ ꯃꯆꯥꯅꯨꯄꯥꯁꯤꯗ ꯀꯦꯕꯤꯅꯦꯠ ꯃꯤꯅꯤꯁꯇꯔ ꯑꯃ ꯄꯤꯔꯒ, ꯀꯩ ꯏꯔꯥꯡꯁꯤ ꯁꯣꯝ ꯅꯥꯀꯜ ꯑꯃ ꯊꯩꯅꯒ ꯂꯣꯏꯁꯤꯟꯅꯕꯒꯤ ꯐꯤꯔꯦꯞꯁꯤ ꯂꯩꯕ꯭ꯔꯥ ꯍꯥꯏꯕ ꯄꯣꯠꯁꯤꯁꯨ ꯑꯩꯈꯣꯏꯅ ꯋꯥꯍꯪ ꯑꯣꯏꯅ ꯅꯩꯅꯕ ꯌꯥꯏꯑꯕ ꯍꯧꯖꯤꯛꯁꯦ꯫ Okay, okay. ꯑꯗꯨꯅ ꯍꯧꯖꯤꯛ ꯂꯩꯔꯤꯕ ꯄꯣꯠ ꯃꯌꯥꯝꯁꯤꯗ ꯑꯩꯈꯣꯏꯒꯤ ꯍꯧꯖꯤꯛꯀꯤ ꯀꯩꯅꯣꯁꯤ, ꯑꯩꯈꯣꯏꯒꯤ ꯑꯣꯅꯔꯦꯕꯜ ꯈꯦꯝꯆꯥꯟꯅ ꯍꯦꯛ ꯍꯥꯏꯖꯕꯗꯣ, ꯑꯩꯈꯣꯏꯒꯤ ꯕꯤꯒ ꯕ꯭ꯔꯗꯔꯒꯤ ꯔꯣꯜ ꯂꯧꯔꯒ ꯑꯩꯈꯣꯏ ꯂꯧꯁꯤ ꯈꯣꯠꯁꯤ ꯍꯥꯏ ꯀꯥꯟꯗ, ꯉꯁꯤꯒꯤꯁꯤ ꯔꯥꯏꯠ ꯇꯥꯏꯝꯅꯦꯕ꯫ ꯑꯣꯅꯔꯦꯕꯜ ꯈꯦꯝꯆꯥꯟꯅ ꯃꯩꯇꯩꯅ ꯕꯤꯒ ꯕ꯭ꯔꯗꯔ ꯂꯧꯒꯗꯕꯅꯦ ꯍꯥꯏꯗꯣ, ꯃꯥꯅ ꯃꯩꯇꯩꯒꯤ MLA minister ꯃꯌꯥꯝꯁꯨ ꯂꯣꯏ ꯄꯨꯕꯤꯔꯣ꯫ Okay. ꯄꯨꯕꯤꯔꯒ ꯑꯥꯗ ꯆꯠꯂꯒꯗꯤ ꯕꯤꯒ ꯕ꯭ꯔꯗꯔ ꯔꯣꯜꯗꯣ ꯂꯧꯕ ꯍꯧꯔꯦꯅ ꯂꯧꯕ ꯌꯥꯏꯑꯕ꯫ ꯑꯗꯨꯅ ꯃꯣꯏ MLA ꯃꯤꯅꯤꯁꯇꯔꯁꯤꯡꯁꯤꯅ ꯅꯥꯊꯩ ꯂꯩꯔꯒ ꯄ꯭ꯔꯖꯥ ꯃꯌꯥꯝꯗ ꯕꯤꯒ ꯕ꯭ꯔꯗꯔ ꯔꯣꯜ ꯂꯧꯔꯒ ꯏꯔꯥꯡ ꯂꯣꯏꯁꯤꯟꯅꯕ ꯍꯣꯠꯅꯁꯦ ꯍꯥꯏꯕꯁꯤ, ꯁꯤ ꯃꯑꯣꯡ ꯇꯥꯕ ꯋꯥꯠꯂꯦꯕ꯫ ꯑꯗꯨꯗꯨꯅꯅꯦ ꯑꯩꯈꯣꯏꯅ ꯍꯧꯖꯤꯛ ꯍꯥꯏꯔꯤꯁꯦ, ꯂꯩꯔꯤꯕ ꯄꯣꯠ ꯃꯌꯥꯝꯁꯤꯗ ꯑꯩꯈꯣꯏꯒꯤ ꯑꯣꯅꯔꯦꯕꯜ CMꯅ ꯃꯥꯅ ꯉꯥꯡꯊꯣꯔꯛꯏꯕ, ꯇꯧꯊꯣꯔꯛꯏꯕ ꯄꯣꯠ ꯃꯌꯥꯝꯁꯤꯗꯀꯣ, ꯃꯁꯤ ꯆꯥꯅꯕ ꯈꯔ ꯋꯥꯠꯄ꯫ Okay. ꯑꯗꯩ ꯃꯥꯅ ꯉꯁꯤꯒꯤ ꯐ꯭ꯌꯨꯅꯔꯦꯜ ꯁꯥꯔꯚꯤꯁꯇ ꯃꯥꯅ ꯉꯥꯡꯉꯤ ꯄꯣꯏꯟꯠ ꯈꯔꯗꯁꯨ ꯑꯩꯈꯣꯏꯅ ꯌꯦꯡꯕ ꯌꯥꯏꯑꯕ꯫ ꯃꯥ ꯍꯥꯏꯁꯤ ꯕꯨꯜꯒꯥꯡꯒꯤ ꯕꯥꯜꯇꯦ ꯑꯁꯤ ꯅꯨꯃꯤꯠꯇꯨ ꯂꯩꯒꯗꯕ ꯃꯦ 3ꯒꯤ ꯊꯧꯗꯣꯛ, ꯃꯦ 4ꯒꯤ ꯍꯥꯏꯇꯥꯔꯦꯅꯦꯀꯣ, 3ꯗ ꯏꯔꯥꯡ ꯍꯧꯔꯒ ꯃꯦ 4, 2024ꯒꯤ ꯃꯥ ꯊꯧꯗꯣꯛ ꯊꯣꯛꯄ ꯅꯨꯃꯤꯠꯁꯦ, ꯃꯁꯤꯗꯩꯗ ꯃꯥꯒ ꯂꯩꯃꯤꯟꯅꯔꯝꯃꯤ꯫ ꯂꯩꯃꯤꯟꯅꯕ ꯀꯥꯟꯗ ꯃꯥꯁꯦ ꯃꯌꯨꯝꯗ ꯆꯥꯛ ꯆꯥ ꯆꯠꯄ ꯃꯇꯝꯗ ꯑꯣꯅꯔꯦꯕꯜ ꯆꯤꯐ ꯃꯤꯅꯤꯁꯇꯔꯁꯦ ꯆꯥꯛ ꯆꯥꯕ ꯆꯠꯄꯅꯤ꯫ ꯑꯗꯒꯤꯗꯤ ꯃꯥꯒ ꯆꯥꯛ ꯆꯥ ꯆꯠꯈꯤ ꯀꯥꯟꯗ ꯃꯥꯅ ꯁꯣꯝꯗ ꯁꯤꯒꯤ ꯊꯧꯗꯣꯛꯁꯦ ꯁꯣꯝꯗ ꯆꯠꯈꯤꯕꯗ ꯍꯟꯈꯤꯕꯗ ꯊꯣꯛꯄꯅꯦ ꯍꯥꯏꯕꯒꯤ ꯄꯣꯠ ꯑꯃ ꯍꯥꯏꯔꯤꯑꯕ꯫ ꯃꯥꯒ ꯂꯩꯃꯤꯟꯅꯔꯝꯃꯗꯤ ꯊꯣꯛꯑꯣꯏ ꯍꯥꯏꯕꯅꯦꯕ꯫ ꯑꯗꯨ ꯑꯣꯏꯇꯥꯔꯗꯤ ꯍꯥꯟꯅ ꯍꯧꯖꯤꯛꯀꯤ ꯑꯣꯅꯔꯦꯕꯜ MLA ꯕꯨꯟꯒꯥꯡ ꯕꯥꯜꯇꯦꯒ ꯂꯩꯃꯤꯟꯅꯍꯧꯔꯤꯕ ꯃꯌꯥꯝꯗꯣ, ꯂꯩꯃꯤꯟꯅꯕ ꯂꯩꯍꯧꯔꯤꯕ ꯃꯌꯥꯝꯗꯨꯗꯤ ꯁꯤꯡꯊꯥꯗꯕꯒꯤ ꯄꯣꯠ, ꯃꯣꯏꯒ ꯂꯩꯃꯤꯟꯅꯍꯧꯗꯨꯅ ꯁꯤꯔꯤꯅꯦ ꯍꯥꯏꯕꯒꯤ ꯄꯣꯠ ꯑꯃ ꯍꯥꯏꯅꯤꯡꯉꯤꯔꯥ ꯀꯩꯅꯣ ꯈꯪꯗ꯭ꯔꯦꯀꯣ꯫ ꯑꯩꯒ ꯂꯩꯃꯤꯟꯅꯔꯝꯃꯗꯤ ꯁꯤꯔꯝꯃꯣꯏꯗꯕꯅꯦ ꯍꯥꯏꯕ ꯑꯃ ꯍꯥꯏꯔꯤꯑꯕ ꯄꯣꯠꯁꯦ, ꯁꯤ ꯊꯧꯗꯣꯛ ꯊꯣꯛꯑꯝꯃꯣꯏꯗꯕꯅꯦ ꯍꯥꯏꯕꯅꯦꯕꯀꯣ꯫ ꯑꯗꯩ ꯑꯅꯤꯁꯨꯕꯗ, ꯅꯦꯝꯆꯥ ꯀꯤꯞꯖꯦꯟꯁꯨ ꯀꯥꯡꯄꯣꯛꯄꯤꯗ ꯍꯜꯂꯒꯦ ꯍꯥꯏꯔꯦ꯫ ꯀꯥꯡꯄꯣꯛꯄꯤꯗ ꯍꯟꯒꯦ ꯍꯥꯏ ꯀꯥꯟꯗ ꯃꯥꯅ ꯃꯇꯝꯁꯤ ꯃꯣꯕꯁꯤ ꯌꯥꯝ, ꯏꯔꯥꯡꯁꯤ ꯌꯥꯝ ꯐꯠꯇꯦ, ꯏꯔꯥꯡ ꯃꯔꯛꯇ ꯆꯠꯀꯅꯨ ꯍꯥꯏꯔꯒ ꯃꯥꯅ ꯅꯣꯡꯉꯥꯜꯂꯝꯗꯥꯏ ꯄꯨꯡ 2ꯗ ꯅꯦꯝꯆꯥ ꯀꯤꯞꯖꯦꯟꯁꯦ ꯐꯨꯜ ꯏꯁꯀꯣꯔꯠ ꯇꯧꯔꯒ ꯊꯥꯕꯅꯦꯒ ꯍꯥꯏꯔꯤꯑꯕꯀꯣ꯫ ꯑꯩꯅ ꯃꯇꯝꯗꯨꯗ ꯃꯥꯁꯤ ꯑꯩꯈꯣꯏ ꯑꯣꯅꯔꯦꯕꯜ ꯀꯩꯅꯣꯁꯤ, ꯍꯧꯖꯤꯛ ꯆꯤꯐ ꯃꯤꯅꯤꯁꯇꯔ ꯑꯣꯏꯕꯤꯁꯤ ꯃꯇꯝꯗꯨꯗ ꯃꯥꯒꯨꯝꯕ ꯃꯟꯇ꯭ꯔꯤ ꯑꯃꯒꯤ ꯀꯦꯕꯤꯅꯦꯠꯀꯤ ꯑꯃ ꯃꯌꯨꯝꯗ ꯍꯟꯕꯒꯤ ꯏꯁꯀꯣꯔꯠ ꯄꯤꯊꯣꯛ ꯄꯤꯁꯤꯟꯒꯁꯤ, ꯐꯨꯜ ꯏꯁꯀꯣꯔꯠꯀ ꯄꯤꯊꯣꯛ ꯄꯤꯁꯤꯟꯒꯁꯤ ꯃꯥ ꯉꯝꯕ ꯖꯥꯠꯂꯥ? ꯃꯥꯅ ꯁꯤꯟꯕ ꯖꯥꯠꯂꯥ? ꯍꯥꯏꯗꯤꯀꯣ, ꯑꯩꯈꯣꯏꯅ ꯆꯃꯝꯅꯔꯤꯁꯦ, ꯃꯇꯝꯗ ꯅꯦꯝꯆꯥ ꯀꯤꯞꯖꯦꯟ ꯍꯟꯕꯁꯤ ꯅꯣꯡꯉꯥꯜꯂꯝꯗꯥꯏ ꯄꯨꯡ 2ꯗ, ꯑꯌꯨꯛ ꯅꯨꯡꯊꯤꯟꯗꯗꯤ ꯍꯜꯍꯟꯗ꯭ꯔꯒ ꯃꯥꯅ ꯐꯨꯜ ꯏꯁꯀꯣꯔꯠ ꯄꯤꯔꯒ ꯊꯥꯕꯅꯦꯒ ꯍꯥꯏꯌꯦ꯫ ꯐꯨꯜ ꯏꯁꯀꯣꯔꯠ ꯄꯤꯕꯒꯤ ꯊꯕꯛꯀꯁꯦ ꯃꯥꯅꯒ ꯍꯣꯝ ꯄꯥꯏꯕ ꯖꯥꯠꯂ ꯃꯇꯝꯗꯨꯗ ꯍꯥꯏꯕꯁꯦ ꯑꯩꯈꯣꯏ ꯆꯃꯝꯅꯔꯦꯕ꯫ ꯑꯗꯨꯅ ꯉꯁꯥꯏ ꯉꯥꯡꯉꯣꯏꯗꯕ ꯋꯥ ꯃꯌꯥꯝꯁꯨ ꯉꯥꯡꯕꯒꯤ ꯄꯣꯠ ꯑꯃ ꯂꯩ ꯁ꯭ꯋꯥꯏꯗ꯫ ꯑꯗꯨꯅ ꯑꯩꯅ ꯍꯧꯖꯤꯛ ꯍꯥꯏꯖꯅꯤꯡꯉꯤꯁꯦ, ꯑꯣꯅꯔꯦꯕꯜ ꯆꯤꯐ ꯃꯤꯅꯤꯁꯇꯔꯅ ꯉꯁꯤ ꯆꯠꯂꯤꯕ ꯆꯨꯔꯆꯥꯟꯄꯨꯔ ꯈꯣꯡꯆꯠꯁꯦ ꯑꯩꯈꯣꯏ ꯐꯩꯌꯦꯅ ꯍꯥꯏꯕꯁꯨ ꯑꯩꯈꯣꯏ ꯍꯥꯏꯖꯈꯤꯔꯣꯏ, ꯐꯠꯇꯦꯅꯁꯨ ꯍꯥꯏꯖꯈꯤꯔꯣꯏꯕ꯫ ꯃꯔꯝꯗꯤ ꯃꯥꯅ ꯆꯠꯂꯨ ꯆꯠꯂꯨꯔꯒ ꯅꯣꯡꯉꯥꯟꯕꯒ ꯊꯣꯛꯄ ꯑꯃ ꯇꯧꯔꯛꯑꯦꯕ꯫ ꯍꯣꯔꯦꯟ ꯍꯌꯦꯡ ꯀꯔꯤ ꯀꯨꯀꯤꯁꯤꯡꯒꯤ ꯔꯤꯌꯦꯛꯁꯟ ꯀꯔꯤ ꯇꯧꯔꯛꯀꯦ ꯁꯤ ꯌꯦꯡꯕ ꯑꯃ ꯆꯪꯉꯤ꯫ ꯑꯣꯀꯦ꯫ ꯅꯣꯡꯃꯩ ꯀꯥꯞꯄꯛꯈꯤꯗ꯭ꯔꯥ, ꯃꯩꯇꯩ ꯈꯨꯟꯗ ꯃꯩ ꯊꯥꯛꯈꯤꯗ꯭ꯔꯥ, ꯅꯥꯒꯥꯗ ꯑꯣꯟꯁꯤꯜꯂꯛꯈꯤꯗ꯭ꯔꯥ, ꯅꯠꯇ꯭ꯔꯒ ꯀꯩꯗꯧꯒꯗꯒꯦ ꯍꯥꯏꯕꯁꯦ, ꯃꯣꯏ ꯀꯨꯀꯤꯒ ꯖꯣꯒ ꯃꯣꯏ ꯃꯁꯦꯟ ꯑꯣꯟꯁꯤꯟꯅꯒꯗ꯭ꯔꯥ ꯈꯣꯠꯀꯗ꯭ꯔꯥ ꯍꯥꯏꯗꯤ ꯃꯗꯨꯒꯤ ꯑꯥꯎꯠꯀꯝ ꯈꯔ ꯌꯦꯡꯕ ꯑꯃ ꯆꯪꯉꯦꯕ, ꯔꯤꯌꯦꯛꯁꯟ ꯈꯔ ꯌꯦꯡꯕ ꯑꯃ ꯆꯪꯉꯦꯕ꯫ ꯑꯗꯨꯅ ꯑꯔꯣꯏꯕꯗ ꯑꯩꯈꯣꯏꯅ ꯑꯃꯨꯛꯀꯁꯨ ꯍꯥꯏꯖꯅꯤꯡꯉꯤꯁꯦ, ꯐꯥꯔꯁ ꯔꯥꯎꯟꯁꯤꯒꯤ ꯀꯩꯅꯣꯗ ꯑꯣꯅꯔꯦꯕꯜ ꯆꯤꯐ ꯃꯤꯅꯤꯁꯇꯔꯅ ꯆꯠꯂꯤꯕ ꯈꯣꯡꯆꯠꯁꯤ ꯍꯥꯏꯔꯤꯕ ꯀꯩꯅꯣꯗꯒꯤ ꯖꯣꯃꯤꯁꯤꯡꯒꯤ ꯍꯥꯏꯇꯥꯔꯦ, ꯅꯠꯇ꯭ꯔꯒ ꯕꯨꯜꯒꯥꯡ ꯄꯥꯔꯇꯤꯒꯤ ꯐꯦꯃꯤꯂꯤ, ꯅꯠꯇ꯭ꯔꯒ ꯄꯥꯏꯇꯦꯒꯤ ꯀꯥꯡꯕꯨꯁꯤꯡꯗꯒꯤ ꯑꯩꯈꯣꯏꯒꯤ ꯏꯟꯚꯥꯏꯠ ꯑꯃ ꯐꯪꯉꯒ ꯆꯠꯂꯤꯕ꯭ꯔꯥ? ꯌꯨꯅꯤꯌꯟ ꯍꯣꯝ ꯃꯤꯅꯤꯁꯇꯔꯅ ꯄꯤꯔꯛꯄ ꯏꯟꯁꯇ꯭ꯔꯛꯁꯟꯒꯤ ꯃꯇꯨꯡ ꯏꯟꯅ ꯆꯠꯂꯤꯕ꯭ꯔꯥ? ꯅꯠꯇ꯭ꯔꯒ ꯃꯥꯅ ꯃꯔꯨꯞ ꯃꯄꯥꯡ ꯑꯣꯏꯅ ꯅꯨꯡꯁꯤꯅꯕꯒꯤ ꯃꯔꯤꯗ ꯆꯤꯐ ꯃꯤꯅꯤꯁꯇꯔ ꯑꯃ ꯑꯣꯏꯅ ꯆꯠꯂꯨꯔꯤꯕ꯭ꯔꯥ ꯍꯥꯏꯕꯅꯤ꯫ ꯑꯗꯨ ꯃꯌꯥꯝ ꯄꯨꯗꯕꯁꯤꯅ ꯀꯔꯤꯒꯤꯅꯣ? ꯑꯩꯈꯣꯏꯒꯤ ꯑꯗꯒꯤ BJPꯒꯤ ꯂꯤꯗꯔꯁꯤꯡꯁꯤꯅ ꯑꯗ ꯂꯩꯀꯠꯄ ꯌꯥꯎꯗ꯭ꯔꯤꯁꯤꯅ ꯀꯔꯤꯒꯤꯅꯣ ꯍꯥꯏꯕꯒꯤ ꯄꯣꯠ ꯑꯃꯁꯦ ꯁꯤꯃꯗꯤ ꯑꯗꯨꯝ ꯃꯌꯥꯝꯗ, ꯑꯣꯀꯦ, ꯁꯦꯡꯗꯣꯛꯄꯤꯔꯝꯃꯒꯗꯤ ꯃꯗꯨꯒ ꯈꯔ ꯍꯦꯟꯅ ꯃꯌꯥꯝꯅ, ꯃꯅꯤꯄꯨꯔ ꯃꯤꯌꯥꯝꯅ ꯅꯨꯡꯉꯥꯏꯅꯤ ꯍꯥꯏꯕ ꯋꯥꯐꯝꯁꯦ ꯑꯩ ꯊꯝꯖꯅꯤꯡꯉꯤ꯫ ꯑꯣꯀꯦ, ꯊꯥꯒꯠꯆꯔꯤ ꯑꯣꯖꯥ ꯅꯟꯗꯣ꯫ ꯑꯩ ꯑꯅꯤꯁꯨꯕꯁꯦ ꯑꯩ ꯑꯣꯖꯥ ꯃꯥꯏꯀꯦꯜꯗ ꯂꯥꯛꯆꯒꯦ꯫ ꯑꯣꯖꯥ ꯃꯥꯏꯀꯦꯜ ꯂꯣꯟꯁꯥꯡ ꯇꯔꯥꯝꯅ ꯑꯣꯛꯆꯔꯤ꯫ ꯍꯧꯖꯤꯛꯁꯤ ꯃꯔꯨꯑꯣꯏꯅ ꯆꯤꯐ ꯃꯤꯅꯤꯁꯇꯔ ꯈꯦꯝꯆꯥꯟꯒꯤ ꯆꯨꯔꯆꯥꯟꯄꯨꯔ ꯚꯤꯖꯤꯠ, ꯕꯥꯜꯇꯦꯒꯤ ꯑꯩꯈꯣꯏꯒꯤ ꯑꯔꯣꯏꯕ ꯊꯧꯔꯝ ꯄꯥꯡꯊꯣꯛꯄꯗ ꯁꯔꯨꯛ ꯌꯥꯈꯤꯕ ꯀꯨꯀꯤꯒꯤ CSO ꯈꯔꯅꯗꯤ ꯑꯊꯤꯡꯕ ꯄꯤꯕꯅꯤ, ꯑꯗꯨꯕꯨ ꯀꯤ ꯆꯤꯐ ꯃꯤꯅꯤꯁꯇꯔꯁꯤ ꯇꯔꯥꯝꯅ ꯑꯣꯛꯄ ꯕꯥꯜꯇꯦꯒꯤ ꯐꯦꯃꯤꯂꯤꯁꯤꯡ ꯑꯗꯨꯒ ꯖꯣꯃꯤ ꯀꯥꯡꯕꯨꯅꯗꯤ ꯇꯔꯥꯝꯅ ꯑꯣꯛꯄꯒꯤ ꯄꯣꯠꯇꯨ ꯑꯗꯨꯃꯛ ꯃꯃꯤ ꯆꯥꯎꯅ ꯇꯥꯈꯤꯕꯒꯤ ꯄꯣꯠ ꯑꯃ ꯑꯣꯏ꯫ ꯍꯧꯖꯤꯛꯐꯥꯎꯒꯤꯗꯤ ꯑꯁꯣꯏ ꯑꯉꯥꯝ ꯌꯥꯎꯗꯅ ꯑꯗꯨꯃꯛ ꯑꯩꯈꯣꯏꯒꯤ ꯐ꯭ꯌꯨꯅꯔꯦꯜꯒꯤ ꯊꯧꯔꯝꯁꯤ ꯄꯥꯡꯊꯣꯛꯇꯨꯅ ꯁꯔꯨꯛ ꯌꯥꯈ꯭ꯔꯦ꯫ ꯑꯗꯨ ꯂꯥꯛꯏꯕ ꯋꯥꯐꯝꯗꯤ ꯃꯁꯤ ꯀꯨꯀꯤ, ꯍꯧꯖꯤꯛ ꯍꯟꯖꯤꯟ ꯍꯟꯖꯤꯟ ꯊꯝꯕ ꯃꯥꯏꯀꯜꯅꯁꯨ ꯑꯩꯈꯣꯏꯒꯤ ꯁꯨꯄ꯭ꯔꯤꯃꯦꯁꯤ ꯀꯨꯀꯤꯒꯤ ꯑꯆꯨꯝꯕ ꯑꯝꯕ꯭ꯔꯦꯂꯥꯁꯤꯗ ꯂꯩꯔꯤꯕ ꯀꯥꯡꯕꯨ CSOꯁꯤꯡꯁꯤꯒ ꯑꯩꯈꯣꯏ ꯖꯣꯃꯤ ꯀꯥꯡꯕꯨꯁꯤꯒꯤ ꯃꯔꯛꯇꯁꯨ ꯗꯤꯐ꯭ꯔꯦꯟꯁ ꯑꯣꯐ ꯑꯣꯄꯤꯅꯤꯌꯟ, ꯃꯣꯠ ꯃꯥꯟꯅꯗꯕ ꯂꯩꯔꯕ꯭ꯔꯥ ꯍꯥꯏꯕ ꯀ꯭ꯋꯦꯁꯆꯟ ꯑꯃ ꯊꯣꯔꯛꯏ꯫ ꯑꯗꯨꯒ ꯁꯤꯗ ꯇꯁꯦꯡ ꯇꯁꯦꯡꯅ ꯆꯤꯐ ꯃꯤꯅꯤꯁꯇꯔꯅ ꯆꯠꯈꯤꯕꯁꯤ ꯀꯅꯥꯒꯤ ꯏꯟꯚꯤꯇꯦꯁꯟꯗ ꯆꯠꯈꯤꯕꯅꯣ? ꯃꯁꯤ ꯃꯁꯥꯅ ꯑꯦꯖ ꯑ ꯕꯥꯜꯇꯦꯕꯨ ꯅꯨꯡꯁꯤꯕꯒꯤꯗꯃꯛ ꯆꯠꯈꯤꯕ꯭ꯔꯥ, ꯅꯠꯇ꯭ꯔꯒ ꯀꯅꯥꯅ ꯏꯟꯚꯤꯇꯦꯁꯟ ꯇꯧꯔꯒ ꯆꯠꯄꯅꯣ ꯍꯥꯏꯕ ꯀ꯭ꯋꯦꯁꯆꯟ ꯑꯃ ꯊꯣꯔꯛꯏ꯫ ꯀꯃꯥꯏꯅ ꯊꯝꯕꯤꯅꯤꯡꯉꯤ, ꯑꯣꯖꯥ ꯃꯥꯏꯀꯜ? ꯑꯍꯥꯟꯕꯗ ꯄꯨ ꯕꯥꯜꯇꯦ ꯂꯩꯈꯤꯗ꯭ꯔꯕ ꯃꯥꯕꯨ ꯉꯁꯤꯒꯤ ꯑꯔꯣꯏꯕ ꯅꯨꯃꯤꯠ ꯍꯥꯏꯇꯥꯔꯦ, ꯐ꯭ꯌꯨꯅꯔꯦꯜ ꯁꯥꯔꯚꯤꯁ ꯄꯥꯡꯊꯣꯛꯈ꯭ꯔꯦ꯫ ꯑꯩꯗꯤ ꯌꯥꯝꯅ, ꯃꯤ ꯑꯃꯒꯤ ꯄꯣꯛꯄꯒꯤ ꯃꯔꯝ ꯑꯣꯏꯗꯨꯅ ꯁꯤꯁꯨ ꯁꯤꯒꯅꯤ, ꯁꯤꯕ ꯇꯥꯔꯕꯗꯤ ꯐꯖꯅ ꯈ꯭ꯔꯤꯁꯇꯤꯌꯟ ꯋꯦ ꯑꯣꯐ ꯐꯖꯅ ꯃꯁꯥꯗꯨ, ꯍꯛꯆꯥꯡꯗꯨ ꯐꯖꯅ ꯐꯨꯝꯗꯣꯛꯄ ꯍꯥꯏꯇꯥꯔꯦꯀꯣ, ꯐ꯭ꯌꯨꯅꯔꯦꯜ ꯁꯥꯔꯚꯤꯁ ꯄꯥꯡꯊꯣꯛꯄꯒꯤ ꯃꯔꯝ ꯑꯣꯏꯗꯨꯅ ꯑꯩꯗꯤ ꯄꯦꯟꯕ ꯐꯣꯡꯗꯣꯛꯆꯩ꯫ ꯑꯣꯀꯦ꯫ ꯍꯧꯖꯤꯛꯀꯤꯗꯤ, ꯍꯥꯟꯅꯗꯤ ꯃꯥꯒꯤ ꯕꯗꯤ ꯑꯦꯖ ꯑꯦ ꯕꯥꯜꯇꯦꯒꯤ ꯃꯔꯨꯞ ꯑꯃ ꯑꯣꯏꯅ ꯑꯩꯁꯨ ꯑꯗꯨꯝ ꯅꯨꯡꯉꯥꯏꯖꯗꯕ, ꯍꯧꯖꯤꯛ ꯉꯁꯤꯒꯤ ꯐꯖꯅ ꯃꯥꯒꯤ ꯗꯦꯗ ꯕꯣꯗꯤꯕꯨ ꯊꯝꯗꯣꯛꯈ꯭ꯔꯦ ꯍꯥꯏꯕꯒꯤ ꯄꯥꯎ ꯇꯥꯕꯁꯤꯗ ꯑꯩ ꯌꯥꯝꯅ ꯅꯨꯡꯉꯥꯏꯖꯕ ꯐꯣꯡꯗꯣꯛꯆꯩ꯫ ꯑꯅꯤꯁꯨꯕꯩꯁꯤꯗ, MLA ꯑꯃ ꯑꯣꯏꯅ ꯁꯤꯕꯅꯤꯅ, MLA ꯑꯃ ꯑꯣꯏꯅ ꯁꯤꯕꯅꯤꯅ ꯃꯥꯒꯤ ꯕꯣꯗꯤꯁꯦ ꯃꯅꯤꯄꯨꯔ ꯒꯚꯔꯟꯃꯦꯟꯠꯒꯤ ꯄ꯭ꯔꯣꯄꯔꯇꯤꯅꯤ ꯍꯥꯏꯇꯥꯔꯦ ꯑꯃꯔꯣꯝꯗ꯫ ꯑꯗꯨꯒꯤ ꯃꯐꯝꯗꯨꯗ ꯑꯣꯅꯔꯦꯕꯜ ꯆꯤꯐ ꯃꯤꯅꯤꯁꯇꯔꯁꯨ ꯁꯔꯨꯛ ꯌꯥꯕ ꯑꯦꯠ this critical ꯖꯪꯆꯔꯁꯤꯗ ꯌꯥꯝꯅ ꯑꯐꯕ ꯁ꯭ꯇꯦꯞ ꯑꯃꯅꯤ꯫ ꯑꯗꯨꯕꯨ ꯁ꯭ꯋꯥꯏꯁꯤꯗ ꯑꯗꯨꯝ ꯍꯪꯅꯕ ꯇꯥꯔꯕꯗꯤ ꯌꯥꯝꯅ ꯍꯪꯕ ꯀ꯭ꯋꯦꯁꯆꯟ ꯌꯥꯝꯅ ꯆꯥꯎꯅ ꯂꯩ꯫ ꯑꯗꯨꯕꯨ ꯑꯩꯅ ꯑꯗꯨꯔꯣꯝꯗ ꯌꯥꯝꯅ ꯂꯥꯛꯆꯔꯣꯏꯒꯦ꯫ ꯍꯟꯗꯛꯀꯤ ꯊꯣꯛꯈꯤꯕ ꯊꯧꯗꯣꯛ ꯍꯥꯏꯇꯥꯔꯦ, ꯁꯦ ꯀꯨꯀꯤ ꯚꯔꯁꯦꯁ ꯃꯩꯇꯩ ꯍꯥꯏꯅ ꯑꯗꯨꯝ ꯆꯍꯤ 3ꯁꯦ ꯑꯩꯈꯣꯏꯅ ꯑꯗꯨꯝ ꯊꯣꯜꯂꯛꯑꯒ ꯑꯗꯨꯝ ꯂꯥꯛꯑꯦꯕ꯫ ꯀꯨꯀꯤ ꯚꯔꯁꯦꯁ ꯃꯩꯇꯩ, ꯀꯨꯀꯤ ꯚꯔꯁꯦꯁ ꯃꯩꯇꯩ ꯑꯗꯨꯝ ꯊꯣꯜꯂꯛꯑꯀꯥꯟꯁꯤꯗ ꯑꯗꯨꯝ ꯂꯥꯛꯑꯦꯕ꯫ ꯉꯁꯤꯁꯨ ꯀꯨꯀꯤꯒꯤ CSOꯁꯤꯡꯅ ꯂꯣꯏꯅꯃꯛ ꯕꯣꯏꯀꯣꯠ ꯇꯧꯋꯦꯕ ꯆꯨꯔꯆꯥꯟꯄꯨꯔ ꯆꯠꯄꯁꯦ꯫ ꯑꯗꯨꯕꯨ ꯆꯤꯐ ꯃꯤꯅꯤꯁꯇꯔꯕꯨ ꯆꯨꯔꯆꯥꯟꯄꯨꯔꯗ ꯑꯗꯨꯝ ꯌꯧꯕ ꯉꯝꯃꯦꯕ꯫ ꯑꯗꯨ ꯑꯣꯏꯔꯗꯤ ꯍꯟꯗꯛꯀꯤ ꯏꯔꯥꯡꯁꯦ ꯀꯨꯀꯤ ꯚꯔꯁꯦꯁ ꯃꯩꯇꯩꯁꯦ ꯁꯤꯁꯤꯗ ꯖꯣꯃꯤ ꯌꯥꯎꯗꯕ꯭ꯔꯥ? ꯖꯣꯃꯤꯒ ꯃꯩꯇꯩ, ꯖꯣꯃꯤꯒ ꯒꯚꯔꯟꯃꯦꯟꯠꯁꯦ ꯐꯣꯔꯃꯦꯜ ꯑꯣꯔ ꯄꯤꯁ ꯑꯦꯒ꯭ꯔꯤꯃꯦꯟꯒꯨꯝꯕ ꯂꯩꯔꯕ꯭ꯔꯥ? ꯑꯗꯨꯒꯨꯝꯕꯁꯨ ꯂꯩꯇꯦ꯫ ꯑꯗꯨ ꯑꯣꯏꯇꯥꯔꯕꯁꯨ ꯃꯥꯁꯦ ꯆꯠꯂꯦꯕ꯫ ꯁꯣ, ꯍꯥꯏꯖꯅꯤꯡꯕ ꯄꯣꯏꯟꯠꯗꯤ ꯒꯚꯔꯟꯃꯦꯟꯠꯅ ꯁꯤꯒꯤ ꯄꯣꯠꯁꯦ ꯃꯁꯥꯅ ꯑꯗꯨꯝ ꯃꯌꯥꯝꯁꯤꯡꯁꯦ ꯋꯥꯔꯕꯅꯤꯅ ꯅꯣꯔꯃꯦꯂꯥꯏꯁ ꯇꯧꯅ ꯂꯧꯔꯒ ꯒ꯭ꯔꯥꯟꯇꯦꯗ ꯑꯣꯏꯅ ꯂꯧꯈꯤꯕ꯭ꯔꯥ? ꯁꯤ ꯑꯣꯏꯇꯥꯔꯕꯗꯤ ꯄꯔꯃꯥꯅꯦꯟꯠ ꯁꯣꯂꯨꯁꯟ ꯌꯥꯎꯗꯕꯤꯗ ꯁꯨꯃꯥꯏꯅ ꯑꯗꯨꯝ ꯇꯧꯔꯕ ꯇꯥꯔꯕꯗꯤ, ꯑꯗꯨꯝ ꯃꯣꯏꯅ ꯒ꯭ꯔꯥꯟꯇꯦꯗ ꯂꯧꯕ ꯇꯥꯔꯕꯗꯤ ꯁꯤꯗꯤ ꯈꯨꯗꯣꯡ ꯊꯤꯅꯤꯡꯉꯥꯏ ꯑꯃ ꯑꯣꯏ ꯍꯥꯏꯅꯗꯤ ꯑꯩꯅꯗꯤ ꯊꯝꯖꯒꯦ꯫ ꯑꯗꯨꯒ ꯄ꯭ꯔꯣꯕ꯭ꯂꯦꯝꯁꯦ ꯐꯖꯅ ꯗꯥꯏꯒꯅꯣꯁꯤꯁ ꯇꯧꯕ ꯃꯊꯧ ꯇꯥꯏ꯫ ꯄ꯭ꯔꯣꯕ꯭ꯂꯦꯝ ꯍꯥꯏꯕꯗꯤ ꯃꯅꯤꯄꯨꯔꯒꯤ ꯂꯥꯏꯅꯥ ꯁꯤꯒꯤ ꯄ꯭ꯔꯣꯕ꯭ꯂꯦꯝꯁꯦ ꯀꯔꯤꯅꯣ ꯍꯥꯏꯕꯁꯤꯅꯦꯕ꯫ ꯁꯤꯒꯤ ꯄ꯭ꯔꯣꯕ꯭ꯂꯦꯝꯁꯦ ꯐꯖꯅ ꯑꯟꯗꯔꯁ꯭ꯇꯦꯟꯗꯤꯡ ꯇꯧꯗꯕꯒꯤ ꯃꯔꯝ ꯑꯣꯏꯕꯗꯨꯅ, ꯑꯆꯨꯝꯕꯗꯨ ꯊꯤꯗꯣꯛꯇꯕꯒꯤ ꯃꯔꯝ ꯑꯣꯏꯕꯗꯨꯅ ꯉꯁꯤꯁꯦ ꯁꯤ ꯐꯥꯎꯕꯁꯤꯗ ꯄ꯭ꯔꯣꯕ꯭ꯂꯦꯝꯁꯦ ꯂꯥꯛꯄꯅꯦꯕ꯫ ꯑꯆꯨꯝꯕ ꯑꯗꯨꯒ understanding of this conflict violenceꯁꯦ ꯈꯪꯕ ꯇꯥꯔꯕꯗꯤ ꯀꯨꯀꯤꯒꯤ ꯑꯦꯊꯅꯤꯛ ꯚꯥꯏꯂꯦꯟꯁ ꯁꯤꯁꯤꯗ ꯔꯨꯠ ꯀꯣꯖꯁꯦ ꯀꯔꯤꯔꯥ? ꯀꯨꯀꯤ ꯑꯗꯨꯝ ꯌꯥꯎꯕꯁꯦ꯫ ꯑꯗꯨꯒ ꯃꯥꯁꯇꯔꯃꯥꯏꯟꯁꯦ ꯀꯅꯥ ꯀꯅꯥꯔꯥ? ꯑꯗꯨꯒ ꯏꯂꯤꯒꯦꯜ ꯏꯃꯤꯒ꯭ꯔꯦꯟꯠꯁꯀꯤ ꯃꯔꯝ ꯑꯣꯏꯗꯨꯅ ꯁꯤ ꯊꯣꯛꯄ ꯇꯥꯔꯕꯗꯤ ꯏꯂꯤꯒꯦꯜ ꯏꯃꯤꯒ꯭ꯔꯦꯟꯠꯁꯦ ꯀꯔꯤꯅꯣ? ꯑꯗꯨꯒ ꯗ꯭ꯔꯒ ꯃꯥꯐꯤꯌꯥ ꯀꯥꯡꯕꯨꯗꯨꯒ ꯑꯣꯔꯒꯅꯥꯏꯖ ꯒꯦꯡ ꯃꯌꯥꯝꯁꯤꯡꯁꯦ, ꯃꯣꯏꯒꯤ ꯀꯥꯡꯕꯨꯁꯦ ꯃꯣꯗꯁ ꯑꯣꯄꯔꯦꯟꯗꯤ ꯀꯃꯥꯏꯅ ꯋꯥꯔꯛ ꯇꯧꯁꯤꯒꯦ? ꯑꯗꯨꯒ ꯄꯣꯂꯤꯇꯤꯀꯦꯜꯂꯤ ꯔꯤꯂꯦꯚꯦꯟꯠ ꯑꯣꯏꯅꯤꯡꯕ ꯀꯣ, MLA ꯑꯣꯏꯅꯤꯡꯕ, ꯃꯟꯇ꯭ꯔꯤ ꯑꯣꯏꯅꯤꯡꯕ, ꯑꯗꯨꯒ ꯄꯥꯋꯔ ꯑꯗꯨꯝ ꯄꯥꯏꯅꯤꯡꯕ, ꯀꯟꯇ꯭ꯔꯣꯜ ꯑꯗꯨꯝ ꯇꯧꯖꯅꯤꯡꯕ, ꯁꯨꯄ꯭ꯔꯤꯃꯦꯁꯤꯁꯀꯤ ꯃꯦꯟꯇꯦꯂꯤꯇꯤꯗ ꯑꯩꯈꯣꯏ ꯍꯦꯟꯅ, ꯑꯩ ꯍꯦꯟꯅ, ꯃꯤ ꯑꯇꯣꯞꯄ ꯌꯥꯗꯦ ꯍꯥꯏꯕꯒꯨꯝꯕ, ꯑꯗꯨꯒꯨꯝꯕ ꯃꯦꯟꯇꯦꯂꯤꯇꯤ, ꯑꯗꯨꯒ ꯇꯦꯔꯤꯇꯣꯔꯤꯌꯦꯜ ꯗꯣꯃꯤꯅꯦꯟꯁ, ꯑꯗꯨꯒꯤ ꯑꯦꯔꯤꯌꯥꯗꯨ ꯑꯩꯒꯤ ꯖꯒꯥꯅꯦ, ꯑꯗꯨꯒꯤꯗꯨꯗ ꯑꯩꯅ ꯌꯥꯗ꯭ꯔꯗꯤ ꯀꯩꯝ ꯇꯧꯕ ꯌꯥꯗꯦ ꯍꯥꯏꯕꯒꯨꯝꯕ, ꯑꯗꯨꯒꯨꯝꯕ ꯀꯨꯀꯤꯗꯒꯤ ꯂꯩꯈꯤꯕ ꯑꯗꯨ ꯀꯥꯡꯕꯨꯗꯨ ꯑꯩꯈꯣꯏ ꯑꯟꯗꯔꯁ꯭ꯇꯦꯟ ꯇꯧꯈꯤꯕ꯭ꯔꯥ? ꯑꯥꯏꯗꯤꯌꯥ ꯑꯣꯐ ꯃꯅꯤꯄꯨꯔꯗ ꯑꯩꯈꯣꯏꯅ ꯊꯥꯖꯩ ꯍꯥꯏ ꯇꯥꯔꯗꯤ, the idea of Manipur is multi ethnic, ꯖꯥꯇꯤ 36 ꯍꯦꯟꯅ ꯇꯥꯕꯅꯤ, ꯑꯗꯨꯒ ꯑꯩꯈꯣꯏꯁꯦ ꯄꯤꯁꯐꯨꯜꯂꯤ ꯀꯣꯑꯦꯛꯖꯤꯁ ꯑꯣꯏꯒꯗꯧꯕꯅꯤ, ꯔꯨꯜ ꯑꯣꯐ ꯂꯣ, ꯏꯟꯗꯤꯌꯥꯒꯤ ꯁꯪꯕꯤꯙꯥꯟꯒꯤ ꯃꯇꯨꯡ ꯏꯟꯅ ꯂꯣꯏꯅꯃꯛ ꯑꯩꯈꯣꯏ ꯅꯤꯡꯒꯗꯧꯕꯅꯤ ꯍꯥꯏꯔꯕ ꯇꯥꯔꯕꯗꯤ, ꯑꯩꯈꯣꯏꯅ ꯑꯆꯨꯝꯕꯁꯦ ꯊꯦꯡꯅꯕ ꯃꯊꯧ ꯇꯥꯏ꯫ ꯑꯣꯖꯥ ꯃꯥꯏꯀꯜ, ꯃꯔꯨꯑꯣꯏꯅ ꯑꯣꯖꯥ ꯃꯥꯏꯀꯜꯅ ꯊꯝꯕꯤꯔꯤꯕ ꯆꯤꯐ ꯃꯤꯅꯤꯁꯇꯔꯅ ꯚꯤꯖꯤꯠ ꯇꯧꯈꯤꯕꯁꯤ ꯑꯐꯕ ꯒꯨꯗ ꯁ꯭ꯇꯦꯞ ꯑꯃꯅꯤ ꯍꯥꯏꯅ꯫ ꯑꯗꯨꯕꯨ ꯑꯣꯖꯥ ꯅꯟꯗꯣꯅ ꯍꯥꯏꯔꯤꯁꯤꯅ ꯍꯧꯖꯤꯛꯁꯤ ꯑꯐꯕ ꯈꯣꯡꯊꯥꯡꯅꯤ ꯅꯠꯇ꯭ꯔꯒ ꯐꯠꯇꯕ ꯈꯣꯡꯊꯥꯡꯅꯤ ꯍꯥꯏꯕꯁꯤ ꯍꯧꯖꯤꯛꯇꯤ ꯍꯥꯏꯕ ꯉꯟꯃꯜꯂꯤ꯫ ꯍꯧꯖꯤꯛꯁꯤ ꯃꯈꯥ ꯇꯥꯅ ꯍꯧꯖꯤꯛꯁꯤ ꯀꯨꯀꯤꯒꯤ ꯀꯥꯡꯕꯨꯅ ꯀꯔꯤ ꯇꯧꯔꯛꯀꯗꯒꯦ ꯍꯥꯏꯕ ꯉꯝꯗꯕ ꯄꯣꯠ ꯑꯃ ꯂꯩ ꯍꯥꯏꯕꯅꯤꯅ꯫ ꯑꯗꯨꯒ ꯑꯣꯖꯥ ꯃꯥꯏꯀꯜꯅ ꯊꯝꯕꯤꯔꯤꯕ ꯑꯐꯕ ꯈꯣꯡꯊꯥꯡꯅꯤ ꯍꯥꯏꯕꯁꯤꯅ ꯍꯥꯏꯅꯤꯡꯉꯤꯕ ꯄꯣꯠꯁꯤ ꯀꯗꯥꯏ ꯐꯥꯎꯕꯅꯣ? ꯃꯁꯤꯅ ꯑꯩꯈꯣꯏꯒꯤ ꯑꯐꯕ ꯂꯝꯕꯤꯗ ꯂꯥꯛꯀꯅꯤ ꯈꯟꯕꯒꯤ? One thing is very clear. ꯀꯩꯅꯣꯗꯤ ꯀ꯭ꯂꯤꯌꯥꯔ ꯑꯣꯏꯔꯦꯕ꯫ ꯀꯨꯀꯤ ꯍꯥꯏꯕꯗꯤ ꯑꯥꯏꯗꯦꯟꯇꯤꯐꯥꯏ ꯇꯧꯕ ꯃꯊꯧ ꯇꯥꯏ, ꯉꯁꯥꯏ ꯍꯥꯏꯈꯤꯕꯒꯤꯗꯨꯗ ꯁꯤꯗ ꯆꯤꯡꯉꯦꯕ꯫ ꯖꯣꯃꯤꯕꯨ ꯀꯨꯀꯤ ꯑꯣꯏꯕ꯭ꯔꯥ? ꯖꯣꯃꯤꯒ ꯃꯩꯇꯩꯕꯨ ꯑꯟꯗꯔꯁ꯭ꯇꯦꯟꯗꯤꯡ ꯂꯩꯔꯕ꯭ꯔꯥ? ꯂꯩꯇꯦꯕ꯫ ꯖꯣꯃꯤꯒ ꯃꯅꯤꯄꯨꯔ ꯁꯔꯀꯥꯔꯕꯨ ꯐꯣꯔꯃꯦꯜꯂꯤ ꯑꯟꯗꯔꯁ꯭ꯇꯦꯟꯗꯤꯡ ꯂꯩꯅꯕ꯭ꯔꯥ? ꯑꯣꯏꯗꯦꯕ꯫ ꯀꯨꯀꯤ-ꯖꯣ ꯀꯥꯎꯟꯁꯤꯜꯕꯨꯗꯤ ꯃꯅꯤꯄꯨꯔ ꯂꯩꯉꯥꯛꯅꯗꯤ ꯎꯅꯩꯌꯦꯕ꯫ ꯕꯠ ꯖꯣꯃꯤ ꯀꯥꯎꯟꯁꯤꯜꯗꯤ ꯎꯅꯔꯒ ꯂꯥꯛꯑꯕ ꯂꯩꯔꯕ꯭ꯔꯥ? ꯂꯩꯇꯦꯕ꯫ ꯇꯧꯕꯇꯕꯨ ꯖꯣꯃꯤꯅ ꯆꯤꯐ ꯃꯤꯅꯤꯁꯇꯔꯕꯨ ꯃꯩꯇꯩꯅꯤ ꯍꯥꯏ ꯇꯥꯔꯕꯁꯨ, ꯆꯤꯐ ꯃꯤꯅꯤꯁꯇꯔ ꯚꯤꯖꯤꯠꯁꯦ, ꯍꯣꯏ, ꯁ꯭ꯄꯦꯀꯨꯂꯦꯁꯟ ꯇꯧꯕ ꯇꯥꯔꯕꯗꯤ ꯐꯖꯅ ꯄ꯭ꯂꯥꯟ ꯇꯧꯈꯤꯕꯅꯦ, ꯚꯦꯔꯤ ꯀ꯭ꯂꯤꯌꯥꯔꯅꯦꯕ꯫ ꯄ꯭ꯔꯤ ꯑꯦꯔꯦꯟꯖꯃꯦꯟ ꯐꯖꯅ ꯃꯅꯤꯄꯨꯔ ꯁꯔꯀꯥꯔꯒꯤꯗꯃꯛꯁꯤꯗ ꯃꯦꯝꯕꯔ ꯑꯣꯐ ꯂꯦꯖꯤꯁꯂꯦꯇꯤꯚ ꯑꯦꯁꯦꯝꯕ꯭ꯂꯤꯒꯤꯗ ꯐꯝꯃꯤꯕ ꯃꯦꯝꯕꯔ ꯑꯃꯕꯨ ꯃꯥꯒꯤ ꯍꯛꯆꯥꯡꯕꯨ ꯐꯨꯝꯗꯅ ꯑꯗꯨꯝ ꯂꯩꯕꯁꯦ, ꯃꯣꯔꯒꯇ ꯑꯗꯨꯝ ꯊꯝꯕꯁꯦ ꯍꯦꯗꯦꯛ ꯑꯃꯅꯦꯕ꯫ ꯑꯗꯨꯒꯤ ꯍꯦꯗꯦꯛ ꯏꯁꯤꯁꯤꯗ ꯗꯦꯄꯨꯇꯤ ꯆꯤꯐ ꯃꯤꯅꯤꯁꯇꯔ ꯂꯣꯁꯤ ꯗꯤꯈꯣ ꯑꯅꯤꯔꯛ ꯑꯍꯨꯝꯔꯛ ꯆꯠꯈ꯭ꯔꯦ, ꯍꯣꯝ ꯀꯃꯤꯁꯅꯔ ꯀꯌꯥꯔꯛ ꯆꯠꯈ꯭ꯔꯦ, ꯑꯗꯨ ꯐꯨꯝꯗꯣꯛꯄ ꯉꯝꯗꯦꯕ꯫ ꯃꯣꯏꯒꯤꯁꯨ ꯚꯥꯜꯇꯦꯅ ꯍꯤꯡꯂꯤꯉꯩꯗ ꯊꯝꯈꯤꯕ ꯄꯣꯠ ꯑꯃ ꯂꯩ꯫ ꯊꯥꯟꯂꯣꯟ ꯁꯕ ꯗꯤꯕꯤꯖꯟꯕꯨ ꯐꯦꯔꯖꯣꯜꯗ ꯊꯝꯕꯤꯕꯗꯨ ꯑꯃꯨꯛꯀ ꯆꯨꯔꯆꯥꯟꯄꯨꯔꯗ ꯍꯟꯖꯤꯟꯅꯕ ꯊꯝꯕꯤꯌꯦꯕꯀꯣ꯫ ꯑꯗꯨꯒ ꯁꯕ ꯗꯤꯕꯤꯖꯟ ꯑꯍꯨꯝꯗꯨ ꯄꯨꯜꯂꯒ ꯑꯦꯗꯤꯁꯅꯦꯜ DC ꯃꯣꯜꯅꯣꯝ ꯑꯃ ꯁꯦꯝꯃꯦꯕ꯫ ꯑꯗꯨꯒꯤ ꯑꯦꯗꯤꯁꯅꯦꯜ DCꯗꯨ ꯚꯥꯜꯇꯦꯅ ꯀꯟꯅ ꯊꯣꯏꯅ ꯆꯦꯟꯕꯅꯤꯅ ꯄꯥꯏꯇꯦ ꯀꯥꯡꯕꯨꯕꯨ ꯀꯩꯅꯣꯒꯤ ꯁꯚꯦꯟ ꯅ꯭ꯌꯨ ꯗꯤꯁꯇ꯭ꯔꯤꯛ ꯀ꯭ꯔꯤꯌꯦꯁꯟ ꯇꯧꯔꯛꯑꯀꯥꯟꯁꯤꯗ ꯆꯨꯔꯆꯥꯟꯄꯨꯔꯒ ꯐꯦꯔꯖꯣꯜꯗ ꯄꯪꯆꯥꯏꯗ ꯆꯥꯏꯍꯟꯕꯒꯤ ꯃꯔꯝ ꯑꯣꯏꯗꯨꯅ ꯑꯅꯧꯕ DC, deputy commissioner, district administration ꯑꯃ ꯀ꯭ꯔꯤꯌꯦꯠ ꯇꯧꯕꯤ ꯍꯥꯏꯕꯁꯦ ꯃꯥꯅ ꯃꯥꯒꯤ ꯑꯣꯟ ꯑꯦꯁꯄꯤꯔꯦꯁꯟ ꯑꯃ ꯑꯣꯏꯕꯒꯤ ꯃꯔꯝ ꯑꯣꯏꯗꯨꯅ ꯁꯤꯒꯤꯗꯤ ꯕꯥꯔꯒꯦꯅꯤꯡ ꯄꯣꯏꯟꯠꯇꯨꯗ ꯌꯥꯎꯔꯝꯕꯅꯦꯕ ꯃꯥ ꯐꯨꯝꯗꯕꯒꯤ ꯃꯔꯝꯁꯦ꯫ ꯑꯣꯖꯥ, ꯁꯣ, ꯁ꯭ꯋꯥꯏꯒꯤ ꯖꯣꯃꯤ ꯀꯥꯎꯟꯁꯤꯜꯒꯤ ꯃꯃꯥꯡꯗꯗꯤ ꯖꯣꯃꯤ ꯀꯥꯎꯟꯁꯤꯜꯒ ꯍꯥꯟꯅ ꯇꯧꯔꯝꯕ ꯗꯤꯃꯥꯟꯁꯤ ꯃꯈꯣꯏꯒꯤ SA, separate administration, ꯃꯣꯏꯅ ꯍꯥꯟꯅꯗꯒꯤ ꯇꯥꯜꯂꯛꯄ ꯄꯣꯠꯁꯤ ꯃꯁꯤꯒꯤ ꯑꯣꯏꯕ ꯑꯩꯈꯣꯏ ꯄꯣꯂꯤꯇꯤꯀꯦꯜ ꯑꯣꯏꯕ ꯁꯣꯂꯨꯁꯟ ꯑꯃ ꯂꯩꯉꯥꯛꯁꯤꯅ ꯁꯤꯟꯗ꯭ꯔꯤ ꯐꯥꯎꯗꯤ ꯑꯩꯈꯣꯏꯒꯤ ꯃꯁꯥ ꯕꯣꯗꯤꯁꯤ ꯂꯧꯔꯣꯏ ꯍꯥꯏꯕꯒꯤ ꯁ꯭ꯇꯦꯟ ꯑꯃꯗ ꯂꯩꯔꯝꯕꯅꯤ꯫ ꯑꯗꯨꯕꯨ ꯁꯤ ꯐꯦꯃꯤꯂꯤꯒꯤ ꯄ꯭ꯔꯦꯁꯔꯗ, ꯐꯦꯃꯤꯂꯤꯒꯤ ꯈꯜꯂꯒ ꯍꯥꯏꯔꯤꯕ ꯑꯔꯣꯏꯕ ꯃꯊꯧ ꯃꯉꯝ ꯄꯥꯡꯊꯣꯛꯄꯒꯤ ꯄꯣꯠꯁꯤ ꯂꯧꯕꯅꯤ ꯍꯥꯏꯗꯅ ꯋꯥꯐꯝ ꯑꯃꯁꯨ ꯊꯣꯔꯛꯏ꯫ ꯁꯤꯗ ꯀꯃꯥꯏꯅ ꯊꯝꯕꯤꯅꯤ? ꯁꯦꯄꯔꯦꯠ ꯑꯦꯗꯃꯤꯅꯤꯁꯇ꯭ꯔꯦꯁꯟꯗꯤ ꯇꯁꯦꯡꯅꯗꯤ ꯃꯣꯏꯗꯤ ꯈꯪꯉꯦꯕ, ꯌꯥꯔꯣꯏ ꯑꯣꯏꯔꯣꯏ ꯍꯥꯏꯕꯗꯤ꯫ ꯇꯧꯒꯗꯕꯨ ꯃꯨꯚꯃꯦꯟ ꯑꯃ ꯂꯩꯕꯒꯤ ꯃꯔꯝ ꯑꯣꯏꯕꯅ ꯅꯥꯒꯥꯒ ꯃꯩꯇꯩꯒꯤ ꯃꯨꯚꯃꯦꯟꯠꯁꯨ ꯑꯃ ꯂꯩꯌꯦ ꯍꯥꯏꯅ ꯏꯟꯁꯔꯖꯦꯟꯁꯤꯒꯤ꯫ ꯑꯗꯨꯗꯒꯤ ꯈꯤꯇꯪ ꯃꯣꯏꯅ ꯑꯦꯗꯃꯤꯠ ꯇꯧꯅꯤꯡꯗꯕꯒꯤ ꯋꯥꯅꯦ꯫ ꯁꯤꯗꯒꯤꯅꯦꯕ ꯏꯟꯀꯟꯁꯤꯁꯇꯦꯟ ꯁ꯭ꯇꯦꯠꯃꯦꯟ ꯑꯃ ꯂꯥꯛꯏꯁꯦ꯫ ꯁꯤꯗꯒꯤꯅꯦꯕ ꯃꯌꯥꯝꯁꯤꯡꯁꯦ ꯕ꯭ꯂꯐ ꯇꯧꯔꯒ ꯃꯌꯥꯝꯁꯤꯡꯁꯦ ꯁꯤꯖꯤꯟꯅꯔꯒ ꯇꯧꯔꯤꯕ ꯄꯣꯠꯁꯦ꯫ Just to achieve their separate administration, Meitei ꯂꯤꯁꯤꯡ ꯂꯤꯁꯤꯡ ꯍꯥꯠꯂꯕꯗꯤ, ꯅꯥꯒꯥ ꯂꯤꯁꯤꯡ ꯂꯤꯁꯤꯡ ꯍꯥꯠꯂꯕꯗꯤ ꯃꯣꯏ ꯐꯪꯒꯗ꯭ꯔꯥ ꯍꯥꯏꯅ ꯈꯜꯂꯝꯕꯅꯦꯕ꯫ ꯍꯧꯖꯤꯛꯀꯤꯗꯤ ꯖꯣꯃꯤꯒꯤ ꯁꯥꯏꯠꯀꯤꯗꯤ ꯍꯥꯟꯅ ꯂꯦꯇꯦꯁ ꯄ꯭ꯔꯦꯁ ꯔꯤꯂꯤꯁꯇꯗꯤ ꯑꯩꯈꯣꯏꯒꯤꯗꯤ ꯁꯤꯒꯤ ꯁꯦꯄꯔꯦꯠ ꯑꯦꯗꯃꯤꯅꯤꯁꯇ꯭ꯔꯦꯁꯟ ꯑꯇꯩ ꯑꯇꯩꯗꯤ ꯌꯥꯎꯗꯦ ꯍꯥꯏꯌꯦꯕ꯫ ꯁꯣ ꯁ꯭ꯋꯥꯏꯒꯤ ꯃꯇꯥꯡꯗꯗꯤ ꯃꯅꯤꯄꯨꯔꯒꯤ CSOs ꯂꯩꯕꯤꯔꯤꯕ ꯃꯌꯥꯝꯁꯤꯡꯒ ꯁꯔꯀꯥꯔꯒ ꯍꯧꯖꯤꯛꯀꯤ ꯖꯣꯃꯤ ꯀꯥꯎꯟꯁꯤꯜꯒ ꯑꯇꯩ ꯑꯇꯩ ꯃꯌꯥꯝꯁꯤꯡꯁꯦ, ꯀꯝꯄꯤꯇꯦꯟ ꯍꯨꯁꯣꯑꯦꯚꯔ ꯏꯠ ꯏꯁ, ꯃꯣꯏꯗꯨꯒ ꯐꯝꯃꯤꯟꯅꯔꯒ ꯁꯤꯒꯤꯁꯦ, ꯀꯔꯤ ꯑꯦꯄ꯭ꯔꯤꯍꯦꯟꯁꯟ ꯍꯥꯏꯇꯥꯔꯦꯀꯣ, ꯁꯦꯄꯔꯦꯠ ꯑꯦꯗꯃꯤꯅꯤꯁꯇ꯭ꯔꯦꯁꯟꯒꯤ ꯃꯇꯥꯡꯁꯤꯗ ꯁꯤ ꯑꯩꯈꯣꯏ ꯑꯟꯗꯔꯁꯇꯦꯟꯗꯤꯡ ꯑꯃ ꯄꯨꯔꯛꯄ ꯃꯊꯧ ꯇꯥꯏꯕ, ꯊꯥꯗꯧꯒ ꯃꯩꯇꯩ ꯃꯅꯤꯄꯨꯔ CSOs ꯃꯌꯥꯝ ꯄꯨꯕꯒꯨꯝꯗꯧꯅ꯫ ꯁꯤꯒꯤꯗꯤ ꯍꯣꯏ, ꯑꯗꯨꯗꯒꯤꯅꯦꯕ ꯅꯣꯔꯃꯦꯂꯥꯏꯁ ꯇꯧꯔꯒ ꯌꯥꯔꯦ ꯍꯥꯏꯅ ꯍꯦꯛꯇ ꯂꯧꯕ ꯌꯥꯔꯣꯏ꯫ ꯑꯩꯈꯣꯏ ꯃꯁꯦꯟ ꯍꯥꯟꯅ ꯑꯟꯗꯔꯁꯇꯦꯟꯗꯤꯡ ꯑꯃ ꯄꯨꯔꯛꯄ ꯃꯊꯧ ꯇꯥꯏ꯫ ꯁꯤꯗꯒꯤꯅꯦꯕ ꯑꯩꯈꯣꯏ ꯃꯅꯤꯄꯨꯔꯒꯤ ꯆꯤꯐ ꯃꯤꯅꯤꯁꯇꯔ ꯆꯠꯄꯗꯤ ꯐꯩ, ꯃꯥꯒꯤ ꯑꯣꯟ ꯀꯃꯥꯏꯅ ꯆꯠꯄ꯭ꯔꯥ ꯍꯥꯏꯕꯗꯤ ꯃꯥꯒꯤ ꯑꯗꯨꯝ ꯆꯠꯈ꯭ꯔꯦ꯫ ꯀꯁꯇꯃꯔꯤꯂꯤ ꯖꯣꯃꯤ ꯀꯥꯎꯟꯁꯤꯜꯅꯗꯤ ꯃꯤ ꯑꯃꯕꯨ ꯁꯤꯕ ꯐꯖꯅ ꯑꯣꯛꯄ ꯂꯥꯛꯀꯦ ꯍꯥꯏ ꯇꯥꯔꯕꯗꯤ ꯆꯤꯐ ꯃꯤꯅꯤꯁꯇꯔ ꯑꯣꯏꯒꯗ꯭ꯔꯥ, ꯑꯦꯅꯤꯕꯗꯤ ꯑꯣꯏꯒꯗ꯭ꯔꯥ, ꯑꯩꯈꯣꯏ ꯑꯦꯛꯁꯦꯞ ꯇꯧꯐꯝ ꯊꯣꯛꯏ꯫ ꯀꯨꯀꯤꯒ ꯃꯥꯔꯒꯗꯤ ꯏꯝꯐꯥꯜꯗ ꯑꯗꯨꯝ ꯆꯠꯂꯒ ꯂꯩ꯫ ꯑꯩꯈꯣꯏꯒꯤꯗꯤ, ꯑꯩꯈꯣꯏꯒꯤ ꯄ꯭ꯔꯣꯒ꯭ꯔꯥꯝꯗ ꯑꯁꯤꯕꯒꯤ ꯍꯛꯆꯥꯡ ꯐꯖꯅ ꯐꯝꯗꯣꯛꯀꯤꯗꯃꯛꯇ ꯂꯥꯛꯄ ꯇꯥꯔꯕꯗꯤ ꯑꯩꯈꯣꯏꯅ ꯐꯖꯅ ꯑꯣꯛꯀꯗꯧꯕꯅꯤ ꯍꯥꯏꯕꯅꯦꯕ꯫ ꯑꯗꯨꯃꯥꯏꯅ ꯇꯧꯗꯅ ꯆꯤꯐ ꯃꯤꯅꯤꯁꯇꯔꯁꯦ ꯍꯥꯟꯅ ꯃꯤꯁꯑꯟꯗꯔꯁꯇꯦꯟꯗꯤꯡ ꯌꯥꯝ ꯂꯩꯅꯩ ꯀꯣ, ꯃꯅꯤꯄꯨꯔ ꯒꯣꯔꯃꯦꯟꯒ ꯖꯣꯃꯤ ꯀꯥꯎꯟꯁꯤꯜꯁꯨ꯫ ꯑꯗꯨ ꯑꯣꯏꯇꯥꯔꯕꯁꯨ ꯃꯣꯏꯅ ꯑꯗꯨ ꯃꯌꯥꯝꯁꯤꯡꯗꯨ ꯍꯟꯗꯛꯀꯤ as a one time measure ꯑꯃ ꯑꯣꯏꯅ ꯍꯥꯏꯇꯥꯔꯦꯀꯣ, ꯋꯥꯟ ꯇꯥꯏꯝ ꯃꯦꯖꯔ ꯑꯃ ꯑꯣꯏꯅ ꯆꯤꯐ ꯃꯤꯅꯤꯁꯇꯔꯒꯤ ꯚꯤꯖꯤꯠꯁꯦ ꯑꯗꯨꯝ ꯔꯤꯂꯦꯛꯁ ꯇꯧꯔꯛꯑꯀꯥꯟꯁꯤꯗ ꯆꯤꯐ ꯃꯤꯅꯤꯁꯇꯔꯅꯁꯨ ꯑꯣꯅꯔꯦꯕꯂꯤ ꯃꯥꯒꯤ ꯗꯦꯗ ꯕꯣꯗꯤꯗꯨ ꯐꯝꯗꯣꯛꯈ꯭ꯔꯕꯅꯤꯅ ꯃꯥꯒꯤ ꯂꯥꯏꯕꯤꯂꯤꯇꯤ, ꯃꯥꯒꯤ ꯀꯩꯅꯣꯗꯤ ꯄ꯭ꯔꯦꯁꯔꯗꯤ ꯂꯩꯇ꯭ꯔꯦꯕ, because the dead bodies of his own colleague MLA is no longer in the morgue. ꯃꯥꯒꯤꯗꯤ ꯐꯖꯅ ꯂꯥꯁ ꯔꯥꯏꯠ ꯇꯧꯔꯕꯅꯤꯅ ꯃꯥꯒꯤꯗꯃꯛꯇꯗꯤ ꯑꯆꯧꯕ ꯑꯦꯆꯤꯞꯃꯦꯟ ꯑꯃ ꯀꯣꯟꯐꯤꯗꯦꯟꯁ ꯕꯤꯜꯗꯤꯡꯒꯤ ꯇꯔꯅꯤꯡ ꯄꯣꯏꯟ ꯑꯃ ꯁꯤꯗ ꯐꯪꯉꯦꯅ ꯂꯧꯕ꯭ꯔꯥ? ꯀꯃꯥꯏꯅ ꯂꯧꯍꯧꯕ ꯌꯥꯏꯅ ꯂꯧꯏ? ꯂꯧꯕ ꯌꯥꯏ, ꯕꯤꯀꯣꯁ ꯑꯩꯈꯣꯏꯅ ꯀꯨꯀꯤ ꯀꯨꯀꯤꯅ ꯍꯥꯏꯔꯀꯥꯟꯁꯤꯗ ꯀꯨꯀꯤꯒꯤ ꯁ꯭ꯇ꯭ꯔꯣꯡ ꯍꯣꯜ, ꯉꯁꯥꯏ ꯍꯥꯏꯔꯤꯕ ꯑꯦꯔꯤꯌꯥ ꯗꯣꯃꯤꯅꯦꯟꯁ, ꯀꯥꯡꯕꯥꯏꯗꯒꯤꯅ ꯇꯨꯏꯕꯣꯡ ꯑꯗꯨꯋꯥꯏꯒꯤꯗꯨꯗ ꯀꯟꯅ ꯊꯤꯡꯉꯦꯕ ꯀꯨꯀꯤꯒꯤ ꯔꯣꯒ ꯑꯦꯂꯤꯃꯦꯟꯠꯁ ꯃꯌꯥꯝ ꯍꯥꯏꯇꯥꯔꯦ꯫ ꯑꯗꯨ ꯊꯤꯡꯕ ꯇꯥꯔꯕꯁꯨ ꯖꯣꯃꯤꯅꯗꯤ ꯋꯤꯠ ꯐꯨꯜ ꯀꯣꯟꯐꯤꯗꯦꯟꯁ ꯑꯩꯈꯣꯏꯒꯤ ꯑꯦꯔꯤꯌꯥꯗꯗꯤ ꯑꯗꯨꯒꯨꯝꯕ ꯂꯩꯇꯦ, ꯅꯣꯏꯅ ꯀꯌꯥꯔꯛ ꯇꯧ ꯇꯥꯔꯕꯁꯨ ꯑꯩꯈꯣꯏꯒꯤ ꯑꯦꯔꯤꯌꯥꯗꯤ ꯑꯩꯈꯣꯏ ꯆꯞ ꯆꯥꯅ ꯂꯩ ꯍꯥꯏꯅ ꯎꯠꯂꯀꯥꯟꯁꯤꯗ, ꯁꯣ it's ꯑꯦ ꯀꯃꯥꯏꯅ ꯆꯤꯐ ꯃꯤꯅꯤꯁꯇꯔꯅ ꯑꯣꯔ ꯃꯅꯤꯄꯨꯔ ꯁꯔꯀꯥꯔꯅ ꯑꯣꯔ ꯁꯦꯟꯇ꯭ꯔꯦꯜ ꯒꯣꯔꯃꯦꯟꯅ ꯀꯦꯄꯤꯇꯦꯂꯥꯏꯁ ꯇꯧꯔꯛꯑꯀꯥꯟꯁꯤꯗ ꯃꯅꯤꯄꯨꯔꯒꯤ CSOs, ꯃꯔꯨꯑꯣꯏꯅ ꯅꯥꯒꯥ, ꯃꯩꯇꯩ, ꯑꯗꯨꯃꯥꯏꯅ ꯇꯧꯗꯨꯅ ꯖꯣꯃꯤꯒꯤ ꯃꯔꯛꯁꯤꯗ ꯀꯝꯃ꯭ꯌꯨꯅꯤꯇꯤ ꯑꯟꯗꯔꯁ꯭ꯇꯦꯟꯗꯤꯡ ꯑꯃ ꯄꯨꯔꯛꯄ ꯌꯥꯕ꯭ꯔꯥ? ꯁꯤꯒꯤꯗꯃꯛꯇꯗꯤ ꯌꯥꯝꯅ ꯈꯨꯗꯣꯡꯆꯥꯕ ꯑꯣꯄꯣꯔꯆꯨꯅꯤꯇꯤ ꯑꯃꯅꯤ꯫ ꯀꯗꯥꯏ ꯐꯥꯎꯗꯤ ꯃꯅꯤꯄꯨꯔ ꯁꯔꯀꯥꯔꯅ ꯐꯦꯁꯤꯂꯤꯇꯦꯠ ꯇꯧꯕꯤꯒꯗ꯭ꯔꯥ, ꯑꯣꯔ ꯄ꯭ꯔꯣꯕ꯭ꯂꯦꯝ ꯁꯦꯝꯕ ꯀꯨꯀꯤꯖꯣ, ꯀꯨꯀꯤ ꯀꯥꯡꯕꯨꯁꯤꯡꯗꯣ ꯑꯗꯨꯝ ꯐꯣꯀꯁ ꯇꯧꯔꯒ ꯑꯗꯨꯝ ꯂꯩꯒꯗ꯭ꯔꯥ? Whether Government of Manipur will continue to focus on troublemaker Kuki, or they will facilitate a dialogue between pro-peace people like Zomi and Naga, Zomi and Meitei. ꯑꯁ꯭ꯋꯥꯏꯒꯤ ꯃꯊꯛꯁꯤꯗ ꯃꯅꯤꯄꯨꯔ ꯁꯔꯀꯥꯔꯅ ꯀꯗꯥꯏ ꯐꯥꯎ ꯐꯦꯁꯤꯂꯤꯇꯦꯠ ꯇꯧꯕ ꯉꯝꯗ꯭ꯔꯥ, ꯃꯣꯏꯒꯤ ꯈꯨꯠꯇ ꯑꯗꯨꯝ ꯂꯩ꯫ ꯑꯣꯀꯦ, ꯊꯥꯒꯠꯆꯔꯤ ꯑꯣꯖꯥ ꯃꯥꯏꯀꯜ꯫ ꯑꯩ ꯃꯊꯪꯁꯤ ꯑꯣꯖꯥ ꯉꯥꯔꯥꯃꯤꯗ ꯂꯥꯛꯆꯒꯦ꯫ ꯑꯣꯖꯥ ꯉꯥꯔꯥꯃꯤ, ꯒ꯭ꯔꯥꯎꯟ ꯔꯤꯌꯦꯂꯤꯇꯤꯁꯤ ꯁꯝꯋꯥꯠ ꯀꯗꯥꯏꯗꯅꯣ ꯏꯝꯄ꯭ꯔꯨꯚ ꯇꯧꯔꯛꯄꯒꯤ ꯃꯃꯤ ꯇꯥꯏꯅ ꯂꯧꯕ꯭ꯔꯥ, ꯅꯠꯇ꯭ꯔꯒ ꯃꯁꯤ ꯑꯦꯖ ꯑ ꯏꯆꯝ ꯆꯝꯕ ꯑꯗꯨꯝ ꯁꯤꯝꯕꯣꯂꯤꯛ ꯖꯦꯁꯆꯔ ꯑꯃ ꯑꯣꯏꯅ ꯑꯗꯨꯝ ꯆꯠꯂꯨꯕꯅꯤꯅ ꯂꯧꯕ꯭ꯔꯥ? ꯀꯃꯥꯏꯅ ꯊꯝꯕꯤꯅꯤꯡꯉꯤ ꯑꯣꯖꯥ ꯉꯥꯔꯥꯃꯤ? ꯑꯍꯥꯟꯕꯗ ꯏꯝꯄꯦꯛ ꯇꯤꯚꯤꯕꯨ ꯑꯩ ꯏꯀꯥꯏ ꯈꯨꯝꯅꯕ ꯎꯠꯆꯔꯤ꯫ ꯑꯅꯤꯁꯨꯕꯗ ꯑꯩꯒꯤ ꯃꯅꯥꯛꯇ ꯂꯦꯡꯁꯤꯟꯕꯤꯔꯤꯕ ꯑꯣꯖꯥ ꯄꯦꯅꯦꯂꯤꯁ ꯑꯅꯤꯁꯨ ꯑꯩ ꯏꯀꯥꯏ ꯈꯨꯝꯅ ꯎꯠꯆꯔꯤ꯫ ꯑꯍꯨꯝꯁꯨꯕꯗ ꯌꯦꯡꯕꯤꯔꯤꯕ, ꯇꯥꯕꯤꯔꯤꯕ ꯏꯆꯤꯟ ꯏꯅꯥꯎ ꯃꯌꯥꯝꯁꯨ ꯑꯩ welcome ꯇꯧꯏ꯫ ꯑꯩꯈꯣꯏꯒꯤ ꯑꯍꯜ ꯂꯃꯟꯁꯤꯡꯅ, ꯇꯥꯡꯈꯨꯜꯒꯤ ꯑꯍꯜ ꯂꯃꯟꯁꯤꯡꯅ ꯁꯨꯃꯥꯏꯅ ꯍꯥꯏ, "ꯆꯥꯛ ꯆꯥꯕ ꯍꯔꯥꯎꯕꯗ ꯆꯠꯄꯕꯨꯗꯤ ꯑꯁꯤ ꯑꯅꯥꯗ ꯆꯠꯄꯅ ꯍꯦꯟꯅ ꯂꯥꯏꯕꯛ ꯐꯩ" ꯍꯥꯏ, ꯕꯣꯔ ꯐꯪꯉꯤ ꯍꯥꯏ꯫ ꯑꯗꯨꯅ ꯑꯩꯒꯤ ꯋꯥꯈꯜꯗꯗꯤ ꯑꯁꯨꯃꯥꯏꯅ ꯈꯜꯂꯦ, ꯉꯁꯤ ꯕꯥꯜꯇꯦ ꯁꯤꯔꯒ ꯃꯥꯒꯤ ꯔꯥꯏꯠ, ꯃꯥꯒꯤ ꯀꯃꯤꯇꯦꯜ ꯁꯔꯚꯤꯁ ꯀꯣ, ꯐ꯭ꯌꯨꯅꯔꯦꯜ ꯁꯔꯚꯤꯁ ꯄꯥꯡꯊꯣꯛꯄꯁꯦ ꯑꯩꯈꯣꯏꯁꯨ ꯃꯥꯒꯤ ꯏꯃꯨꯡꯗ ꯀꯟꯗꯣꯂꯦꯟꯁ ꯃꯦꯁꯦꯖ ꯄꯤꯔꯤ, ꯑꯋꯥꯕꯗꯨ ꯑꯩꯈꯣꯏꯁꯨ ꯁꯔꯨꯛ ꯌꯥꯔꯤ ꯍꯥꯏꯅ ꯑꯩ ꯊꯝꯖꯒꯦ꯫ ꯑꯣꯀꯦ꯫ ꯑꯅꯤꯁꯨꯕꯗ, ꯉꯁꯤ ꯑꯣꯅꯔꯦꯕꯜ ꯆꯤꯐ ꯃꯤꯅꯤꯁꯇꯔꯅ ꯑꯁꯤꯕ ꯆꯠꯄꯁꯦ ꯑꯩꯗꯤ ꯔꯦꯁꯄꯦꯛ ꯇꯧꯅꯤꯡꯉꯦ꯫ ꯑꯁꯤꯐꯥꯎꯗꯤ ꯑꯐꯕ ꯖꯔꯅꯤꯅꯦꯅ ꯂꯧꯏ꯫ ꯃꯁꯤ ꯃꯅꯤꯄꯨꯔꯒꯤ ꯆꯤꯐ ꯃꯤꯅꯤꯁꯇꯔꯅꯤ꯫ ꯑꯗꯣ ꯑꯩꯈꯣꯏ ꯑꯦꯅꯤ ꯀꯦꯕꯤꯅꯦꯠ ꯃꯤꯅꯤꯁꯇꯔ ꯁꯤꯕ ꯀꯥꯟꯗ ꯒꯕꯔꯅꯔ ꯆꯠꯂꯦ, CM ꯆꯠꯂꯦ, ꯃꯥꯏ ꯀꯣꯂꯤꯛ ꯃꯌꯥꯝ ꯆꯠꯂꯦ꯫ ꯑꯗꯨꯅ ꯉꯁꯤ MLA ꯑꯃ ꯑꯣꯏꯅ ꯁꯤꯕꯅꯤꯅ ꯃꯥ ꯆꯍꯤ ꯑꯃ ꯈꯤꯇꯪ ꯍꯦꯟꯅ ꯃꯥꯁꯦ ꯁꯐꯔ ꯇꯧꯔꯦ꯫ ꯑꯗꯣ ꯉꯁꯤꯁꯦ ꯃꯥꯒꯤ ꯂꯥꯁ ꯔꯥꯏꯠ ꯅꯨꯃꯤꯠꯁꯤꯗ ꯆꯤꯐ ꯃꯤꯅꯤꯁꯇꯔꯅ ꯆꯠꯂꯒ ꯀꯟꯗꯣꯂꯦꯟꯁ ꯇꯧꯕ ꯍꯥꯏꯁꯦ, ꯃꯥ ꯐ꯭ꯌꯨꯅꯔꯦꯜ ꯁꯔꯚꯤꯁꯇ ꯃꯦꯁꯦꯖ ꯄꯤꯕ ꯍꯥꯏꯁꯦ ꯑꯩ ꯔꯦꯁꯄꯦꯛ ꯇꯧꯏ꯫ ꯑꯗꯨꯅ ꯑꯁꯤ ꯑꯩ ꯋꯥꯈꯜꯗꯗꯤ ꯃꯁꯤ ꯄꯤꯁꯀꯤꯗꯃꯛ ꯑꯐꯕ ꯈꯣꯡꯊꯥꯡꯅꯦꯅ ꯂꯧꯏ꯫ ꯑꯣꯀꯦ꯫ ꯑꯗꯨꯅ ꯃꯁꯤꯒꯨꯝꯕꯁꯤꯗꯤ ꯍꯌꯦꯡ ꯍꯪꯆꯤꯠꯁꯦ ꯆꯤꯐ ꯃꯤꯅꯤꯁꯇꯔꯅ ꯆꯠꯂꯒ ꯃꯥ ꯍꯟꯈ꯭ꯔ ꯃꯇꯨꯡꯗ ꯅꯣꯡꯃꯩ ꯍꯦꯛ ꯀꯥꯞꯄꯦꯕ, ꯕꯣꯝ ꯍꯦꯛ ꯊꯥꯗꯩꯑꯕ꯫ ꯑꯗꯨ ꯊꯥꯗꯗꯕ, ꯀꯥꯞꯇꯕ ꯑꯣꯏꯁꯅꯨ, ꯚꯥꯏꯑꯣꯂꯦꯟꯁ ꯊꯣꯛꯇꯕ ꯑꯣꯏꯁꯅꯨ ꯀꯣ꯫ ꯃꯁꯤ ꯑꯁꯤ ꯑꯅꯥꯗ ꯆꯠꯄ ꯍꯥꯏꯁꯦ ꯑꯩꯈꯣꯏ ꯍ꯭ꯌꯨꯃꯦꯅꯤꯇꯤ ꯒ꯭ꯔꯥꯎꯟꯗ ꯃꯁꯤ ꯆꯠꯄ ꯇꯥꯏ꯫ ꯑꯗꯨ ꯆꯠꯄꯁꯦ ꯃꯁꯤ ꯃꯤꯄꯨꯝ ꯈꯨꯗꯤꯡꯃꯛꯅ ꯃꯁꯦ ꯑꯩꯈꯣꯏ ꯑꯁꯤ ꯑꯅꯥꯗꯗꯤ ꯃꯇꯦꯡ ꯄꯥꯡꯁꯤ ꯍꯥꯏꯕꯁꯦ꯫ ꯃꯥ ꯃꯅꯤꯄꯨꯔꯒꯤ ꯆꯤꯐ ꯃꯤꯅꯤꯁꯇꯔꯗꯤ ꯃꯥ ꯖꯧꯃꯤ ꯅꯠꯇꯦ, ꯄꯥꯏꯇꯦ ꯅꯠꯇꯦ, ꯃꯩꯇꯩ ꯅꯠꯇꯦ, ꯃꯥꯗꯤ ꯆꯤꯐ ꯃꯤꯅꯤꯁꯇꯔꯅꯦꯕ, ꯁ꯭ꯇꯦꯠꯀꯤ ꯆꯤꯐ ꯃꯤꯅꯤꯁꯇꯔꯅꯦꯕ꯫ ꯑꯗꯨ ꯑꯣꯜ ꯁꯤꯇꯤꯖꯟ ꯃꯅꯤꯄꯨꯔꯒꯤ ꯃꯄꯤ ꯃꯄꯥ ꯑꯃ ꯑꯣꯏꯅ ꯃꯥꯅ ꯆꯠꯄꯁꯦ ꯐꯩ꯫ ꯑꯗꯣ ꯑꯩꯒꯤ ꯑꯣꯕꯖꯔꯕꯦꯁꯟꯗꯗꯤ ꯉꯔꯥꯡꯗꯒꯤ ꯑꯩꯈꯣꯏꯒꯤ ꯃꯣꯏꯔꯥꯡꯗꯒꯤ ꯍꯧꯅ ꯆꯨꯔꯥꯆꯥꯟꯄꯨꯔ ꯐꯥꯎꯁꯦ ꯁ꯭ꯇ꯭ꯔꯥꯏꯛ ꯕꯟ ꯇꯤꯌꯥꯔ ꯒ꯭ꯌꯥꯁ ꯀꯥꯞꯂꯒ ꯇꯧꯁꯤ ꯂꯩ꯫ ꯑꯗꯨꯒ ꯑꯩꯈꯣꯏꯒꯤ ꯇꯣꯔꯣꯕꯨꯡꯗꯁꯨ ꯅꯣꯡꯃꯩ ꯀꯥꯞꯄꯦ ꯉꯔꯥꯡꯁꯦ ꯀꯣ꯫ ꯑꯗꯨꯒ ꯑꯀꯟꯕ ꯕꯟ ꯇꯧꯋꯦ꯫ ꯑꯗꯣ ꯑꯩꯒꯤ ꯑꯣꯕꯖꯔꯕꯦꯁꯟꯗ ꯃꯁꯤ ꯀꯨꯀꯤ ꯀꯥꯡꯕꯨꯅ, UKNA ꯀꯥꯡꯕꯨ ꯀꯣ, ꯀꯨꯀꯤ ꯀꯥꯡꯕꯨꯅ ꯇꯧꯅꯦ ꯂꯧꯋꯦꯕ꯫ ꯑꯗꯣ ꯖꯧꯃꯤ ꯀꯥꯡꯕꯨꯁꯤ ꯈꯤꯇꯪ ꯔꯤꯂꯦꯛꯁ ꯇꯧꯕ꯭ꯔꯅ ꯂꯧꯋꯦ꯫ ꯖꯧꯃꯤꯁꯤ ꯀꯅꯥ ꯀꯅꯥꯅꯣ ꯍꯥꯏꯕ ꯀꯥꯟꯗ ꯑꯩꯈꯣꯏꯅ ꯄꯥꯏꯇꯦꯅꯦ, ꯍꯃꯥꯔꯅꯦ ꯀꯣ꯫ ꯍꯃꯥꯔꯅꯁꯨ, ꯍꯃꯥꯔ ꯏꯟꯄꯨꯏꯅꯁꯨ ꯃꯈꯣꯏ ꯀꯨꯀꯤ ꯖꯧ ꯀꯥꯎꯟꯁꯤꯜꯗꯒꯤ ꯋꯤꯗ꯭ꯔꯣ ꯇꯧꯈ꯭ꯔꯦ꯫ ꯑꯩꯈꯣꯏ ꯌꯥꯎꯔꯔꯣꯏ, ꯀꯨꯀꯤꯗ ꯇꯧꯔꯤꯕ ꯊꯕꯛꯁꯦ ꯐꯖꯕ ꯋꯥꯠꯂꯦ, ꯆꯨꯝꯗ꯭ꯔꯦ, ꯃꯁꯤ ꯔꯨꯜ ꯑꯦꯟ ꯔꯤꯒꯨꯂꯦꯁꯟ, ꯔꯤꯖꯣꯂꯨꯁꯟ ꯃꯌꯥꯝꯁꯦ ꯚꯥꯏꯑꯣꯂꯦꯠ ꯇꯧꯔꯦ ꯍꯥꯏꯔꯦꯕ꯫ ꯑꯗꯨꯅ ꯃꯁꯦ ꯃꯈꯣꯏꯁꯨ ꯌꯥꯎꯔꯔꯣꯏ ꯍꯥꯏ꯫ ꯑꯗꯨꯅ ꯋꯤꯗ꯭ꯔꯣ ꯇꯧꯈ꯭ꯔꯕꯅꯤꯅ ꯍꯧꯖꯤꯛꯇꯤ ꯑꯩ ꯋꯥꯈꯜꯗ ꯀꯨꯀꯤꯗ ꯌꯥꯎꯕ ꯀꯥꯡꯕꯨꯁꯤꯡꯁꯦ ꯃꯁꯤꯅ ꯑꯌꯥꯝꯕ ꯚꯥꯏꯑꯣꯂꯦꯟꯁ ꯄꯥꯝꯃꯦꯕ꯫ ꯑꯣꯀꯦ꯫ ꯑꯁꯤꯀꯣ, ꯃꯁꯦ ꯒꯚꯔꯟꯃꯦꯟꯗ ꯀꯣꯑꯣꯄꯔꯦꯁꯟ ꯄꯤꯗꯕ ꯀꯣ, ꯃꯅꯤꯄꯨꯔꯗ ꯁꯤꯇꯤꯖꯦꯟ ꯃꯌꯥꯝꯁꯦ ꯔꯥꯏꯠ ꯚꯥꯏꯑꯣꯂꯦꯁꯟ ꯇꯧꯕ ꯃꯌꯥꯝꯁꯦ ꯀꯨꯀꯤꯒꯤ ꯑꯟꯗꯔꯒ꯭ꯔꯥꯎꯟꯁꯤꯡꯅ, ꯁꯨ ꯀꯦꯗꯔꯗ ꯂꯩꯕ ꯀꯥꯡꯕꯨꯁꯤꯡꯁꯤꯅ, ꯑꯗꯨꯒ ꯃꯁꯦ ꯁꯤꯇꯤꯖꯦꯟ ꯃꯌꯥꯝꯁꯤꯅ ꯃꯁꯦ ꯄ꯭ꯔꯣꯇꯦꯁ ꯇꯧꯋꯦꯕ꯫ ꯑꯀꯥꯏ ꯑꯇꯣꯏ ꯊꯣꯛꯄ ꯃꯌꯥꯝꯁꯦ꯫ ꯑꯗꯨꯅ ꯉꯁꯤꯁꯦ ꯕꯟ ꯇꯧꯁꯦ ꯀꯨꯀꯤꯁꯤꯡꯅ ꯇꯧꯅꯤ ꯂꯧꯏ꯫ ꯑꯣꯖꯥ ꯉꯥꯔꯥꯃꯤ, ꯀꯨꯀꯤꯒ ꯍꯧꯖꯤꯛꯀ ꯅꯥꯒꯥꯒꯁꯨ ꯍꯧꯖꯤꯛꯁꯤ ꯀꯣꯟꯐ꯭ꯂꯤꯛ ꯑꯃ, ꯇꯦꯟꯁꯟ ꯑꯃ ꯂꯩꯕꯅꯤꯅ, ꯖꯧꯃꯤꯒꯗꯤ ꯅꯥꯒꯥꯒ ꯔꯤꯂꯦꯁꯟꯁꯤ ꯍꯧꯖꯤꯛ ꯀꯃꯥꯏꯅ ꯂꯩ, ꯑꯣꯖꯥ? ꯖꯧꯃꯤꯒ ꯅꯥꯒꯥꯁꯤꯡꯁꯦ ꯍꯥꯟꯅꯗꯤ ꯖꯧꯃꯤꯁꯨ ꯅꯥꯒꯥꯗ ꯃꯇꯦꯡ ꯌꯥꯝ ꯄꯥꯡꯉꯦ, ꯁꯦꯡꯅ ꯍꯥꯏꯕꯗꯀꯣ꯫ ꯑꯗꯣ ꯑꯩꯈꯣꯏ ꯃꯔꯛ ꯑꯃꯗꯗꯤ ꯑꯩꯈꯣꯏ ꯄꯨꯟꯕꯁꯨ ꯂꯩ꯫ ꯃꯤꯖꯣꯔꯥꯝꯒꯤ ꯆꯤꯐ ꯃꯤꯅꯤꯁꯇꯔꯗ ꯑꯩꯈꯣꯏ ꯅꯥꯒꯥꯒꯤ ꯂꯨꯏꯉꯥꯏꯅꯤ ꯏꯟꯚꯥꯏꯠ ꯇꯧꯋꯤꯗꯅ, ꯑꯩꯈꯣꯏꯅꯒ ꯁꯟꯗꯪꯒ ꯄꯤꯕꯅꯤ ꯀꯣ꯫ ꯃꯁꯤ ꯔꯤꯂꯦꯁꯟꯁꯤꯞ ꯏꯁꯇꯥꯕ꯭ꯂꯤꯁ ꯇꯧꯅꯅꯕ, ꯑꯩꯈꯣꯏ ꯀꯣꯑꯣꯔꯗꯤꯅꯦꯁꯟ ꯐꯅꯅꯕ, ꯅꯥꯏꯕꯔ ꯐ꯭ꯔꯦꯟ ꯑꯣꯏꯅ ꯑꯩꯈꯣꯏ ꯇꯤꯟꯅꯕꯅꯦꯕ꯫ ꯑꯗꯨ ꯖꯧꯃꯤꯒ ꯄꯥꯏꯇꯦꯁꯦ, ꯃꯁꯤ ꯇ꯭ꯔꯥꯏꯕꯇꯤ ꯇꯣꯉꯥꯜꯂꯦ꯫ ꯖꯧꯃꯤꯁꯦ ꯄꯥꯏꯇꯦꯁꯨ ꯍꯃꯥꯔꯁꯨ, ꯑꯗꯨꯒ ꯍꯧꯖꯤꯛꯀꯤ ꯋꯥꯏꯐꯩ ꯍꯥꯏꯕꯁꯤꯁꯨ, ꯑꯗꯨꯒ ꯀꯥꯡꯇꯦ, ꯁꯤꯝꯇꯦꯁꯤ ꯌꯥꯎꯈ꯭ꯔꯦꯕ ꯑꯗꯨꯗ ꯀꯣ꯫ ꯑꯣꯀꯦ꯫ ꯃꯈꯣꯏꯁꯤꯡꯁꯦ ꯄꯨꯜꯂꯦꯕ꯫ ꯑꯗꯨ ꯆꯨꯔꯥꯆꯥꯟꯄꯨꯔꯗꯗꯤ ꯖꯧꯃꯤꯁꯤꯅ ꯌꯥꯝꯃꯦꯕ ꯀꯣ, ꯑꯩꯈꯣꯏ ꯋꯥꯈꯜꯗꯗꯤ ꯀꯨꯀꯤꯕꯨꯗꯤ꯫ ꯑꯗꯨ ꯀꯨꯀꯤ ꯃꯌꯥꯝꯁꯤꯅ ꯅꯣꯡꯃꯩ ꯄꯥꯏꯔ ꯆꯪꯉꯛꯑꯕꯅꯤꯅ ꯀꯣ, ꯑꯁꯤꯅ ꯀꯟꯇ꯭ꯔꯣꯜ ꯇꯧꯈ꯭ꯔꯦꯕ ꯍꯧꯖꯤꯛꯇꯤ꯫ ꯑꯗꯨꯅ ꯃꯁꯤꯒꯤꯗ ꯃꯈꯣꯏꯁꯨ ꯍꯦꯛ ꯍꯦꯛ ꯀꯟꯐ꯭ꯌꯨꯁ ꯇꯧꯕꯁꯦ, ꯀ꯭ꯔꯥꯏꯁꯤꯁ ꯊꯣꯔꯛꯄ, ꯚꯥꯏꯑꯣꯂꯦꯟꯁ ꯊꯣꯔꯛꯄ, ꯑꯁꯤ ꯑꯅꯥ ꯊꯣꯔꯛꯄꯁꯦ ꯑꯁꯤꯒꯤꯅꯦꯕ꯫ ꯑꯗꯨꯅ ꯉꯁꯤ ꯅꯨꯡꯇꯥ, ꯀꯩꯅꯣ, ꯚꯥꯜꯇꯦꯒꯤ ꯐ꯭ꯌꯨꯅꯔꯦꯜ ꯁꯔꯚꯤꯁ ꯉꯁꯤꯁꯦ ꯃꯥꯏ ꯐꯦꯃꯤꯂꯤꯅ ꯄꯥꯡꯊꯣꯛꯄꯗ ꯑꯌꯥꯕ ꯃꯈꯣꯏ ꯏꯃꯨꯡꯅ ꯌꯥꯈꯤꯕꯁꯦ, ꯑꯩ ꯏꯁꯥ ꯑꯣꯖꯥ ꯅꯟꯗꯣꯟ ꯍꯥꯏꯕꯒꯨꯝꯅ ꯑꯩꯁꯨ ꯈꯔ ꯆꯤꯡꯅꯕ ꯂꯩꯌꯦꯕ꯫ ꯒꯚꯔꯟꯃꯦꯟꯠꯅ ꯃꯈꯣꯏ ꯏꯃꯨꯡꯗ ꯀꯔꯤ ꯄꯤꯒꯦ ꯍꯥꯏꯕ꯭ꯔꯥ? ꯉꯁꯥꯏ ꯗꯤꯁꯇ꯭ꯔꯤꯛꯇꯣ ꯗꯤꯃꯥꯟ ꯇꯧꯕꯗ ꯄꯤꯒꯦꯔꯥ? ꯑꯣꯔ ꯅꯠꯇ꯭ꯔꯒ ꯃꯥꯒꯤ ꯅꯨꯄꯤꯗ, ꯅꯠꯇ꯭ꯔꯒ ꯑꯉꯥꯡꯗ ꯀꯔꯤ ꯄꯤꯒꯦ ꯍꯥꯏꯕ꯭ꯔꯥ? ꯃꯈꯣꯏ ꯑꯦꯁꯨꯔꯦꯟꯁꯇꯤ ꯈꯔ ꯆꯤꯡꯅꯩꯕ ꯑꯩꯈꯣꯏ꯫ ꯑꯗꯨꯅ ꯑꯗꯨꯒꯨꯝꯕ ꯂꯩꯕꯗꯒꯤ ꯇꯧꯅꯤ ꯍꯥꯏꯅ ꯑꯩꯗꯤ ꯂꯧꯋꯦꯕ꯫ ꯁꯨꯡꯂꯩ ꯂꯩꯇ꯭ꯔꯗꯤ, ꯗꯤꯃꯥꯟ ꯁꯨꯡꯂꯩ ꯂꯩꯇ꯭ꯔꯗꯤ, ꯌꯥꯅꯕ ꯃ꯭ꯌꯨꯆꯨꯋꯦꯜ ꯑꯟꯗꯔꯁꯇꯦꯟꯗꯤꯡ ꯑꯃ ꯂꯩꯇ꯭ꯔꯗꯤ, ꯃꯁꯦ ꯑꯩꯗꯤ ꯂꯧꯈꯤꯔꯣꯏꯅ ꯂꯧꯋꯦꯕ꯫ ꯃꯔꯝꯗꯤ ꯑꯩꯈꯣꯏ ꯇ꯭ꯔꯣꯡꯂꯥꯎꯕꯤꯗ ꯑꯉꯥꯡ ꯑꯅꯤ ꯁꯤꯈꯤꯗꯅ, ꯃꯃꯥꯁꯨ ꯁꯣꯛꯈꯤꯗꯅ, ꯑꯗꯣ ꯂꯣꯟꯅ ꯂꯣꯟꯅ ꯀꯔꯤ ꯀꯔꯥ ꯂꯣꯏꯅ ꯇꯧꯔ ꯒꯚꯔꯟꯃꯦꯟꯠꯀ ꯑꯌꯥꯕ ꯂꯣꯏꯅꯔꯝꯃꯦꯕ ꯀꯣ꯫ ꯑꯗꯨꯒ ꯑꯩꯈꯣꯏꯒꯤ ꯑꯇꯣꯞ ꯑꯇꯣꯞꯄꯗꯁꯨ ꯌꯥꯝ ꯊꯣꯛꯈ꯭ꯔꯦ ꯀꯣ꯫ ꯑꯗꯨ ꯏꯃꯨꯡꯁꯤꯡꯒ ꯌꯥꯅꯔꯒ, ꯒꯚꯔꯟꯃꯦꯟꯠ ꯌꯥꯅꯔꯒ ꯇꯧꯈꯤꯕ ꯌꯥꯝ ꯌꯥꯎꯋꯦꯕ꯫ ꯑꯗꯨꯅ ꯑꯁꯤꯒꯨꯝꯕꯁꯦ ꯈꯔ ꯆꯤꯡꯅꯩ ꯑꯩꯈꯣꯏꯅ, ꯈꯪꯗꯤ ꯈꯪꯗꯦꯀꯣ, ꯑꯩꯒꯤ ꯑꯣꯕꯖꯔꯕꯦꯁꯟꯗ ꯈꯔꯗꯤ ꯆꯤꯡꯅꯩ꯫ ꯑꯗꯨꯅ ꯉꯁꯥꯏ ꯑꯣꯖꯥ ꯅꯟꯗꯣꯟꯅ ꯍꯥꯏꯕꯒꯨꯝꯅ ꯀꯔꯤ ꯀꯔꯥ ꯄꯤꯒꯦ ꯍꯥꯏꯕ ꯀꯣ, ꯁꯔꯚꯤꯁꯔꯥ, ꯑꯗꯨꯒ ꯑꯩꯈꯣꯏꯒꯤ ꯃꯟꯇ꯭ꯔꯤꯁꯨ ꯊꯥ 6ꯇꯤ ꯄꯤꯕ ꯌꯥꯏ ꯍꯥꯏꯌꯦꯕ꯫ ꯑꯗꯨꯒꯨꯝꯕ ꯄꯤꯕ꯭ꯔꯥ ꯃꯥꯏ ꯅꯨꯄꯤꯗ ꯀꯣ, ꯅꯠꯇ꯭ꯔꯒ ꯃꯆꯥꯅꯨꯄꯥꯗ ꯃꯟꯇ꯭ꯔꯤ ꯊꯥ 6 ꯄꯤꯔꯒ MLA ꯂꯦꯞꯍꯟꯒꯦ ꯍꯥꯏꯕ꯭ꯔꯥ, ꯑꯗꯨꯒꯨꯝꯕꯁꯨ ꯇꯧꯕ ꯌꯥꯏꯑꯕ꯫ ꯑꯣꯀꯦ꯫ ꯑꯗꯨꯒꯨꯝꯕꯁꯨ ꯑꯩꯈꯣꯏ ꯆꯤꯡꯅꯩꯌꯦꯕ꯫ ꯑꯗꯨꯅ ꯀꯥꯜꯀꯨꯂꯦꯁꯟ ꯇꯧꯕ ꯋꯥꯅꯤ꯫ ꯑꯗꯨꯅ ꯍꯣꯏ, ꯑꯐꯕ ꯂꯥꯛꯁꯅꯨ ꯀꯣ꯫ ꯑꯩꯒꯤ ꯋꯥꯈꯜꯗꯗꯤ ꯕꯥꯜꯇꯦꯒꯤꯗ CMꯅ ꯆꯠꯄꯁꯦ ꯃꯅꯤꯄꯨꯔꯒꯤꯗꯤ ꯉꯁꯤꯗꯤ ꯍꯧꯅ ꯄꯤꯁ ꯄꯨꯔꯛꯁꯅꯨ ꯍꯥꯏꯕꯁꯦ ꯑꯩ ꯃꯦꯁꯦꯖ ꯄꯤꯅꯤꯡꯉꯦꯕ꯫ ꯑꯣꯀꯦ, ꯑꯔꯣꯏꯕ ꯑꯣꯏꯅ ꯑꯣꯖꯥ ꯉꯥꯃꯤ, ꯑꯣꯖꯥ ꯉꯥꯃꯤꯅ ꯑꯐꯕ ꯈꯣꯡꯊꯥꯡ ꯑꯃ ꯑꯣꯏꯅ ꯊꯝꯕꯤꯈꯤꯕꯅꯤꯅ, ꯑꯐꯕ ꯈꯣꯡꯊꯥꯡꯁꯤ ꯀꯔꯣꯝꯗ ꯆꯪꯁꯤꯟ ꯇꯥꯔꯒꯗꯤ ꯃꯁꯤ ꯑꯩꯈꯣꯏꯒꯤ ꯃꯁꯤꯒꯤ ꯑꯐꯕꯁꯤꯒꯤ ꯑꯩꯈꯣꯏꯒꯤ ꯀꯥꯟꯅꯕꯁꯤ ꯂꯧꯕ ꯌꯥꯅꯤ ꯂꯧꯏ? ꯃꯅꯤꯄꯨꯔ ꯒꯣꯔꯃꯦꯟꯁꯤꯅꯀꯣ, ꯆꯤꯐ ꯃꯤꯅꯤꯁꯇꯔꯅꯆꯤꯡꯕ ꯃꯥꯏ ꯀꯦꯕꯤꯅꯦꯠ, MLA ꯃꯌꯥꯝꯁꯤꯅ ꯀꯣ, ꯑꯩꯈꯣꯏ ꯅ꯭ꯌꯨꯇ꯭ꯔꯦꯜꯗ ꯂꯩꯕꯤꯌꯨ꯫ ꯅꯥꯒꯥꯗꯁꯨ ꯃꯤꯆꯪ ꯆꯪꯕꯤꯒꯅꯨ, ꯀꯨꯀꯤꯗꯁꯨ ꯆꯪꯒꯅꯨ, ꯃꯩꯇꯩꯁꯨ ꯆꯪꯒꯅꯨ, ꯃꯌꯥꯏꯗ ꯁꯦꯟꯇ꯭ꯔꯤꯁ ꯑꯣꯏꯅ ꯂꯩꯕꯤꯌꯨ꯫ ꯑꯗꯨ ꯇꯥꯔꯗꯤ ꯃꯅꯤꯄꯨꯔꯗ ꯄꯤꯁ ꯂꯥꯛꯀꯅꯦꯕ꯫ ꯑꯣꯀꯦ꯫ ꯑꯗꯣ ꯑꯩꯈꯣꯏꯅ ꯌꯦꯡꯀꯥꯟꯗ ꯑꯩꯈꯣꯏꯒꯤ ꯅꯥꯒꯥ ꯇꯔꯨꯛꯁꯦ ꯁꯥꯒꯨꯝꯅ ꯀꯛꯑꯦꯀꯣ꯫ ꯃꯁꯥꯁꯨ ꯊꯣꯡꯒ ꯃꯥꯏ ꯅꯨꯄꯤꯁꯤꯡꯅ ꯄꯤꯖꯕ꯭ꯔꯥ ꯆꯤꯡꯅꯔꯦ꯫ ꯑꯗꯨ ꯅꯨꯄꯤꯁꯤꯡꯗꯨꯁꯨ ꯁꯥ ꯉꯥꯒꯤ ꯂꯤꯆꯠ ꯆꯠꯂꯕ꯭ꯔꯥ ꯍꯥꯏꯁꯦ ꯑꯁꯤꯐꯥꯎ ꯆꯤꯡꯅꯔꯦꯕ꯫ ꯑꯗꯨ ꯐꯥꯎ ꯌꯥꯗꯦ ꯉꯁꯤ ꯐꯥꯎꯁꯦ꯫ ꯎꯔꯦ ꯃꯤ, ꯑꯩꯈꯣꯏ ꯖꯣꯃꯤ ꯀꯥꯎꯟꯁꯤꯜꯅ ꯑꯩꯈꯣꯏ ꯁꯣꯏꯈ꯭ꯔꯦ, ꯒ꯭ꯔꯦꯠ ꯃꯤꯁꯇꯦꯛꯅꯦ ꯍꯥꯏꯔꯦ꯫ ꯀꯨꯀꯤ MPꯅꯁꯨ ꯑꯩꯈꯣꯏ ꯀꯁꯇꯗꯤꯗ ꯂꯩꯔꯒ ꯑꯦ ꯁꯣꯏꯈ꯭ꯔꯦ, ꯁꯤꯈ꯭ꯔꯦ ꯍꯥꯏꯔꯦꯀꯣ꯫ ꯑꯗꯨ ꯇꯥꯔꯗꯤ ꯃꯈꯣꯏꯁꯤꯡꯁꯦ ꯐꯥꯐꯝ ꯊꯣꯛꯇ꯭ꯔꯣ, ꯆꯪꯐꯝ ꯊꯣꯛꯇ꯭ꯔꯣ? ꯇ꯭ꯔꯥꯌꯦꯜ ꯇꯧꯗ꯭ꯔꯁꯨ ꯄꯅꯤꯁꯃꯦꯟ ꯄꯤꯕ ꯌꯥꯔꯦꯕ꯫ ꯑꯗꯣ ꯒꯣꯔꯃꯦꯟꯅ ꯃꯁꯦ ꯁꯦꯟꯇ꯭ꯔꯤꯁ ꯑꯣꯏꯕꯤꯌꯣꯕ꯫ ꯀꯨꯀꯤ ꯃꯤꯆꯪ ꯆꯪꯒꯅꯨ, ꯅꯥꯒꯥꯁꯨ ꯆꯪꯒꯅꯨ꯫ ꯑꯔꯥꯟꯕꯗꯣ ꯃꯤ ꯍꯥꯠꯄꯁꯦ ꯃꯈꯣꯏꯗ ꯄꯔꯃꯤꯠ ꯄꯤꯔꯕ꯭ꯔꯣ ꯁꯨ ꯀꯦꯗꯔꯁꯤꯡꯗ? ꯃꯁꯤ ꯍꯪꯅꯤꯡꯉꯦꯕ꯫ ꯑꯗꯨꯅ ꯆꯤꯐ ꯃꯤꯅꯤꯁꯇꯔꯅ, ꯑꯗꯣ ꯁ꯭ꯇꯦꯠ ꯒꯣꯔꯃꯦꯟꯅ ꯃꯌꯥꯏꯃꯛꯇ ꯂꯦꯞꯄꯤꯌꯨ꯫ ꯑꯣꯀꯦ꯫ ꯑꯆꯨꯝꯕꯗꯣ ꯕꯤꯆꯥꯔ ꯇꯧꯕꯤꯌꯨ ꯍꯥꯏꯕꯁꯦ꯫ ꯑꯗꯨꯅ ꯉꯁꯤ ꯑꯩꯈꯣꯏꯒꯤ ꯒꯣꯔꯃꯦꯟꯁꯤꯅ ꯆꯤꯐ ꯃꯤꯅꯤꯁꯇꯔꯅꯆꯤꯡꯕ ꯆꯨꯔꯥꯆꯥꯟꯄꯨꯔ ꯆꯠꯄꯁꯦ ꯑꯩꯈꯣꯏꯒꯤ ꯑꯣꯕꯖꯔꯕꯦꯁꯟ ꯑꯃꯁꯤꯗꯤ ꯑꯐꯕ ꯁꯤꯒꯅꯤꯐꯤꯀꯦꯟ ꯑꯃꯅꯤ ꯍꯥꯏꯅ ꯑꯩ ꯊꯝꯅꯤꯡꯉꯤ꯫ ꯑꯣꯀꯦ, ꯊꯥꯒꯠꯆꯔꯤ ꯑꯣꯖꯥ ꯉꯥꯃꯤ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯑꯩꯈꯣꯏꯒꯤ ꯆꯨꯔꯆꯥꯟꯄꯨꯔꯗ ꯆꯠꯂꯒ ꯂꯩꯈꯤꯗ꯭ꯔꯕ MLA ꯕꯥꯜꯇꯦꯒꯤ ꯑꯔꯣꯏꯕ ꯃꯊꯧ ꯃꯉꯝ ꯁꯔꯨꯛ ꯌꯥꯈꯤꯕ ꯃꯁꯤ ꯑꯐꯕ ꯈꯣꯡꯊꯥꯡ ꯑꯣꯏꯅ ꯂꯧꯕ ꯌꯥꯏ꯫ ꯑꯗꯨꯕꯨ ꯇꯁꯦꯡ ꯇꯁꯦꯡꯅ ꯃꯁꯤ ꯃꯅꯨꯡꯗ ꯑꯩꯈꯣꯏꯒꯤ ꯕꯥꯜꯇꯦꯒꯤ ꯐꯦꯃꯤꯂꯤꯒ ꯀꯔꯤ ꯌꯥꯅꯕ ꯂꯩꯔꯝꯒꯗꯒꯦ, ꯀꯔꯝꯕ ꯃꯈꯜꯒꯤ ꯑꯦꯁꯨꯔꯦꯟꯁꯀꯨꯝꯕ ꯄꯤꯅꯕ ꯂꯩꯔꯝꯒꯗꯒꯦ ꯍꯥꯏꯕꯁꯤꯃ ꯆꯤꯡꯅꯕ ꯐꯥꯎꯏ ꯍꯥꯏꯕ ꯋꯥꯐꯝꯗꯨꯅꯤ꯫ ꯀꯩꯒꯤꯅꯣ ꯍꯧꯖꯤꯛꯁꯤ ꯕꯥꯜꯇꯦꯒꯤ ꯃꯍꯨꯠ ꯁꯤꯟꯅꯕ ꯑꯩꯈꯣꯏꯒꯤ ꯑꯦꯁꯦꯝꯕ꯭ꯂꯤ ꯀꯣꯟꯁꯇꯤꯇ꯭ꯋꯦꯟꯁꯤ ꯑꯁꯤꯗ MLA ꯑꯃꯗꯤ ꯊꯣꯛꯇꯕ ꯌꯥꯗꯕꯅꯤꯅ, ꯃꯁꯤꯗ ꯕꯥꯜꯇꯦꯒꯤ ꯂꯣꯏꯅꯕꯤꯗ ꯑꯣꯏꯕ ꯌꯥꯏ, ꯃꯆꯥꯗ ꯑꯣꯏꯕ ꯌꯥꯏ, ꯃꯁꯤ ꯑꯩꯈꯣꯏꯒꯤ ꯃꯤꯅꯤꯁꯇꯔ, ꯀꯦꯕꯤꯅꯦꯠ ꯃꯤꯅꯤꯁꯇꯔꯒꯤ ꯄꯣꯠ ꯄꯤꯔꯛꯄ ꯌꯥꯕꯒꯤ ꯐꯤꯕꯝ ꯂꯩꯕ꯭ꯔꯥ, ꯅꯠꯇ꯭ꯔꯒ ꯀꯔꯝꯕ ꯀꯟꯗꯤꯁꯟꯗ ꯌꯥꯅꯕꯖꯥꯠꯅꯣ ꯍꯥꯏꯕꯒꯤ ꯋꯥꯐꯝ ꯑꯃ ꯆꯤꯡꯅꯅꯤꯡꯉꯥꯏ ꯑꯣꯏꯕ ꯑꯃ ꯊꯣꯔꯛꯏ ꯍꯥꯏꯕꯅꯤ꯫ ꯃꯁꯤ ꯃꯇꯥꯡꯁꯤꯗꯁꯨ ꯌꯥꯝ ꯀꯨꯞꯅ ꯌꯦꯡꯁꯤꯟꯕ ꯃꯊꯧ ꯇꯥꯔꯤ꯫ ꯑꯗꯨꯕꯨ ꯑꯐꯕ ꯈꯣꯡꯊꯥꯡꯅꯤꯅ ꯃꯁꯤꯃꯁꯤ ꯑꯩꯈꯣꯏꯅ ꯑꯦꯄ꯭ꯔꯤꯁꯤꯌꯦꯠ ꯇꯧꯔꯒ ꯀꯗꯣꯝꯗ, ꯀꯔꯝꯕ ꯂꯝꯕꯤꯗ ꯆꯪꯁꯤꯜꯂꯒ ꯑꯐꯕꯁꯤꯒꯤ ꯀꯥꯟꯅꯕ ꯂꯧꯒꯗꯒꯦ ꯍꯥꯏꯕ ꯄꯣꯠꯇꯨꯃꯗꯤ ꯑꯩꯈꯣꯏꯒꯤ ꯄꯨꯟꯅ ꯍꯣꯠꯅꯃꯤꯟꯅꯕꯒꯤ ꯃꯊꯧ ꯇꯥꯕꯒꯤ ꯄꯣꯠ ꯑꯃꯗꯤ ꯂꯩꯔꯤ ꯍꯥꯏꯕ ꯇꯥꯔꯦ꯫ ꯃꯇꯥꯡ ꯑꯁꯤꯗ ꯑꯇꯦꯟꯕ ꯕ꯭ꯔꯦꯛ ꯑꯃꯇ ꯂꯧꯖꯒꯦ꯫